ꯌꯥꯝ ꯐꯖꯕ ꯋꯥꯐꯝꯅꯤ꯫ ꯍꯧꯖꯤꯛꯀꯤ ꯏꯂꯦꯛꯁꯟꯁꯤ ꯃꯇꯝ ꯆꯥꯗꯦ, ꯃꯔꯝ ꯆꯥꯗꯦ ꯍꯥꯏꯕꯁꯦ ꯑꯩꯈꯣꯏ ꯍꯥꯏꯗꯅ ꯂꯥꯛꯄꯅꯤ꯫ ꯑꯗꯨꯕꯨ ꯏꯟꯗꯤꯌꯥ ꯒꯚꯔꯟꯃꯦꯟꯠꯅ ꯑꯗꯨꯒꯨꯝꯕ ꯏꯂꯦꯛꯁꯟ ꯀꯃꯤꯁꯟꯅ ꯏꯂꯦꯛꯁꯟ ꯀꯃꯤꯁꯟꯗ ꯔꯤꯄꯣꯔꯠ ꯄꯤꯔꯝꯒꯗꯕ ꯃꯥꯜꯂꯤ꯫ ꯀꯩꯁꯨ ꯊꯣꯏꯗꯣꯛꯄ ꯂꯩꯇꯦ, ꯆꯞ ꯃꯥꯟꯅꯕ ꯄꯣꯠ ꯑꯃꯅꯤ꯫ ꯏꯟꯗꯤꯌꯥꯒꯤ ꯑꯇꯩ ꯃꯐꯝꯗ ꯇꯧꯕꯒꯨꯝꯅ ꯃꯅꯤꯄꯨꯔꯁꯨ ꯀꯩꯁꯨ ꯄ꯭ꯔꯣꯕ꯭ꯂꯦꯝ ꯂꯩꯇꯦ ꯍꯥꯏꯕꯗꯒꯤ ꯏꯂꯦꯛꯁꯟ ꯑꯁꯤ ꯇꯧꯕꯒꯤ ꯐꯤꯕꯝꯗ ꯂꯥꯛꯑꯦ꯫ ꯑꯗꯨꯅ ꯃꯁꯤꯒꯤ ꯄꯣꯠ ꯑꯁꯤꯗ ꯑꯩꯈꯣꯏꯅ ꯍꯤꯌꯥꯡ ꯌꯦꯡꯉꯩꯗ ꯇꯨꯝꯕꯥꯒꯤ ꯁꯦꯜ ꯊꯧꯕ ꯍꯥꯏꯕꯗꯣ, ꯃꯗꯨꯅ ꯅꯨꯡꯉꯥꯏꯕꯒꯤ ꯄꯣꯠ ꯑꯃꯗꯅꯤ꯫ ꯁꯤꯅ ꯑꯋꯥꯕ ꯂꯥꯂꯛꯇꯨꯗ ꯌꯥꯝ ꯀꯟꯅ ꯃꯄꯥ ꯁꯤꯕ, ꯃꯃꯥ ꯁꯤꯕ, ꯃꯥꯒꯤ ꯅꯨꯄꯤ ꯁꯤꯕ, ꯑꯗꯨꯗꯒꯤ ꯃꯥꯒꯤ ꯅꯨꯄꯥ ꯁꯤꯕ, ꯃꯆꯥ ꯃꯁꯨ ꯂꯥꯏꯔꯤꯛ ꯇꯝꯐꯝ ꯃꯑꯣꯡ ꯑꯃ ꯇꯥꯗꯕ ꯈꯣꯠꯇꯕ, ꯃꯤ 60,000, 70,000 ꯍꯥ ꯍꯥ ꯀꯥꯔ ꯂꯥꯎꯗꯅ ꯃꯌꯨꯝ ꯃꯀꯩ ꯂꯩꯇꯕ, ꯏꯟꯇꯔꯅꯦꯜ ꯗꯤꯁꯄ꯭ꯂꯦꯁ ꯄꯥꯔꯁꯟ ꯍꯥꯏꯕꯅ ꯂꯩꯔꯤꯕ, ꯑꯗꯨꯒ ꯂꯣꯏꯅꯅ ꯌꯨꯝ 6,000 ꯀꯝꯃꯨꯅꯤꯇꯤ ꯑꯅꯤꯃꯛꯀꯤ, ꯃꯩꯇꯩ ꯑꯃꯁꯨꯡ ꯀꯨꯀꯤ, ꯑꯁꯤꯒꯤ ꯌꯨꯝ ꯃꯩ ꯃꯥꯡ ꯇꯥꯛꯍꯟꯕ ꯈꯣꯠꯄ, ꯚꯦꯟꯗꯂꯥꯏꯁ ꯇꯧꯕ, ꯄ꯭ꯔꯣꯕ꯭ꯂꯦꯝ ꯃꯌꯥꯝ ꯑꯃ ꯂꯩꯕ, ꯃꯤ 200-300 ꯍꯦꯟꯅ ꯁꯤꯈ꯭ꯔꯕ, ꯁꯤꯒꯨꯝꯕꯒꯤ ꯅꯨꯄꯤ ꯀꯌꯥ ꯏꯖꯠ ꯃꯥꯡꯍꯟꯈ꯭ꯔꯕ, ꯃꯉꯛ ꯀꯛꯄ ꯀꯌꯥ ꯌꯥꯎꯈ꯭ꯔꯕ, ꯑꯗꯨꯒꯨꯝꯕ ꯃꯌꯥꯝꯁꯦ, ꯃꯁꯤꯒꯤ ꯃꯔꯛꯇ ꯚꯣꯠ ꯇꯧꯕ ꯍꯥꯏꯕꯁꯦ ꯅꯤꯌꯣꯝ ꯆꯨꯝꯗꯦ, ꯃꯇꯝ ꯆꯥꯗꯦ ꯍꯥꯏꯗꯅ ꯃꯌꯥꯝꯁꯤ ꯂꯥꯎꯗꯅ ꯂꯥꯛꯄꯅꯤ꯫ ꯑꯗꯨꯃꯛꯄꯨ ꯑꯩꯈꯣꯏꯒꯤ ꯄꯣꯂꯤꯇꯤꯀꯦꯜ ꯄꯥꯔꯇꯤ ꯃꯌꯥꯝ ꯄꯨꯝꯅꯃꯛꯅ ꯃꯥꯟꯅꯗꯅ, ꯑꯗꯒꯤ ꯁꯥꯁꯣꯟ ꯄꯥꯏꯔꯤꯕ ꯄꯥꯔꯇꯤꯅ ꯀꯦꯕꯤꯅꯦꯠꯅ ꯋꯥꯔꯦꯞ ꯂꯧꯗꯅ ꯅꯠꯇ꯭ꯔꯒ ꯑꯦꯁꯦꯝꯕ꯭ꯂꯤꯗ ꯋꯥꯔꯦꯞ ꯂꯧꯗꯅ ꯃꯅꯤꯄꯨꯔꯒꯤꯁꯤ ꯁ꯭ꯄꯦꯁꯦꯜ ꯊꯣꯏꯗꯣꯛ ꯍꯦꯟꯗꯣꯛꯄ ꯀꯩꯅꯣ ꯑꯃꯗ ꯌꯦꯡꯕꯤꯔꯒ, ꯃꯥꯒꯤ ꯏꯔꯥꯡꯁꯤ ꯂꯩꯕꯅꯤꯅ, ꯀꯥꯡꯂꯨꯞ ꯑꯃꯒ ꯀꯥꯡꯂꯨꯞ ꯑꯃꯒ ꯌꯦꯡꯊꯤꯅꯕ ꯃꯥꯟꯕ ꯃꯑꯣꯡꯗ ꯆꯠꯊꯔꯛꯄꯅꯤꯅ, ꯈꯥꯝꯕ ꯉꯝꯗ꯭ꯔꯕꯅꯤꯅ, ꯃꯇꯝ ꯈꯔ ꯗꯤꯐꯔ ꯇꯧꯔꯦ ꯍꯥꯏꯕꯁꯤ ꯂꯣꯅꯁꯨ ꯌꯥꯕ ꯄꯣꯠ ꯑꯃꯅꯦꯕ꯫ ꯃꯗꯨ ꯇꯧꯔꯝꯒꯗꯕꯗꯨ ꯇꯧꯍꯧꯗ꯭ꯔꯦ꯫ ꯐꯔꯦ, ꯑꯗꯨ ꯇꯧꯍꯧꯗꯕꯅ ꯃꯔꯝ ꯑꯣꯏꯗꯅ ꯑꯗꯨ ꯌꯥꯝꯅ ꯀꯟꯅ ꯆꯠꯊꯔꯤꯉꯩ ꯃꯔꯛꯁꯤꯗ ꯏꯂꯦꯛꯁꯟ ꯇꯧꯔꯅꯤ ꯍꯥꯏꯗꯅ ꯂꯥꯎꯊꯣꯛꯈ꯭ꯔꯦ, ꯃꯥꯔꯆꯀꯤ 21, 22 ꯑꯗꯨꯋꯥꯏꯗ꯫ ꯑꯗꯨꯗꯒꯤꯗꯤ ꯍꯧꯖꯤꯛ ꯑꯦꯄ꯭ꯔꯤꯜ 19 ꯑꯗꯨꯒ 26ꯇ ꯑꯅꯤꯔꯛ ꯊꯣꯛꯅ ꯄꯥꯡꯊꯣꯛꯄꯒꯤ ꯐꯤꯕꯝꯁꯤ ꯂꯥꯛꯑꯦ꯫ ꯁꯤꯗꯁꯨ ꯏꯚꯟ ꯏꯆꯝ ꯆꯝꯕ ꯃꯤꯆꯝ, ꯃꯩꯔꯥ ꯄꯥꯏꯕꯤ, ꯈꯨꯡꯒꯪꯗ ꯂꯩꯕ ꯂꯩꯕꯤ ꯏꯃꯥ ꯏꯕꯦꯟ ꯏꯆꯟ ꯏꯆꯦꯁꯤꯡꯅ ꯏꯔꯥꯏ ꯂꯥꯏꯅ ꯈꯪꯉꯤ꯫ ꯑꯁꯤꯒꯨꯝꯕ ꯂꯥꯜ ꯑꯁꯦ ꯃꯩꯇꯩꯒꯤ ꯃꯥꯌꯣꯛꯇ ꯆꯠꯊꯔꯛꯏꯕ ꯀꯨꯀꯤꯅ, ꯀꯨꯀꯤ ꯂꯝꯍꯦꯟ ꯇꯨꯍꯦꯟꯕꯁꯤꯡꯅ, ꯑꯗꯨꯒ ꯃꯗꯨꯕꯨ ꯑꯃꯨꯛ ꯃꯩꯇꯩ ꯅꯍꯥꯔꯣꯜꯅ ꯂꯃꯟ ꯈꯨꯝꯕ, ꯁꯔꯀꯥꯔꯅ, ꯁꯦꯀꯨꯔꯤꯇꯤ ꯐꯣꯔꯁꯦꯁꯅ, ꯏꯟꯗꯤꯌꯥꯒꯤ, ꯃꯅꯤꯄꯨꯔꯒꯤ ꯂꯩꯔꯤꯕ ꯃꯌꯥꯝꯁꯤꯅ ꯅꯤꯡꯊꯤꯖꯅ ꯉꯥꯛ ꯁꯦꯟꯕ ꯉꯝꯖꯗꯕꯗꯒꯤ ꯑꯩꯈꯣꯏꯒꯤ ꯏꯆꯥ ꯏꯅꯥꯎꯁꯤꯡꯕꯨ ꯈꯨꯟ ꯉꯥꯛꯄ ꯍꯥꯏꯕꯗꯨꯗ ꯃꯑꯣꯡ ꯑꯃ ꯅꯠꯇ꯭ꯔꯒ ꯑꯃ ꯈꯨꯠꯁꯨ ꯈꯨꯠꯂꯥꯏ ꯄꯥꯏꯗꯅ ꯊꯦꯡꯅꯔꯛꯄ, ꯃꯗꯨꯒꯤ ꯐꯤꯕꯝ ꯑꯗꯨꯗ ꯂꯥꯛꯑꯕ ꯀꯥꯟꯁꯤꯗ ꯍꯥꯏꯔꯤꯕ ꯏꯂꯦꯛꯁꯟꯁꯦ ꯂꯥꯛꯑꯦ꯫ ꯑꯗꯨꯅ ꯁꯤꯒꯤ ꯐꯤꯕꯝꯁꯤꯗ ꯑꯩꯈꯣꯏꯁꯦ ꯀꯨꯀꯤ ꯅꯥꯔꯀꯣ ꯇꯦꯔꯣꯔꯤꯁ, ꯂꯝꯍꯦꯟ ꯇꯨꯍꯦꯟꯕ, ꯁꯦꯄꯔꯦꯇꯤꯁ ꯀꯨꯀꯤ ꯍꯥꯏꯕ ꯇꯥꯔꯦ, ꯀꯨꯀꯤ ꯃꯤꯆꯝ ꯅꯠꯇꯕ, ꯑꯗꯣ ꯃꯤꯆꯝꯁꯨ ꯈꯔꯁꯨ ꯍꯧꯖꯤꯛꯇꯤ ꯄꯨꯂꯞ ꯌꯥꯎꯕꯗꯧꯅ ꯇꯧꯔꯦ꯫ ꯑꯁꯤꯅ ꯃꯩꯇꯩꯗ ꯂꯥꯟ ꯇꯥꯔꯛꯄ, ꯑꯗꯨꯒ ꯇꯥꯡ 3ꯗꯒꯤꯅ ꯇꯥꯡ 11 ꯐꯥꯎꯕꯁꯤ ꯃꯊꯣꯡ ꯃꯔꯝ ꯈꯪꯗꯅ ꯇꯥꯔꯛꯑꯦ ꯍꯥꯏꯔꯒ, ꯇꯥꯡ 12ꯗꯒꯤꯗꯤ ꯀꯨꯀꯤ-ꯖꯣ MLAꯒꯤ ꯑꯩꯅ ꯃꯁꯤ ꯏꯇꯠ ꯇꯠꯇꯅ ꯄꯜꯂꯤꯕꯁꯦ, ꯃꯅꯤꯄꯨꯔ ꯊꯨꯒꯥꯏꯅꯕ ꯍꯣꯠꯅꯕ ꯑꯁꯤꯒꯤ ꯈ꯭ꯋꯥꯏꯗꯒꯤ ꯃꯔꯨ ꯑꯣꯏꯕꯗꯤ ꯃꯤꯅꯤꯁꯇꯔ ꯑꯅꯤ ꯌꯥꯎꯅ ꯔꯨꯂꯤꯡ ꯄꯥꯔꯇꯤꯒꯤ MLA ꯇꯔꯦꯠ ꯑꯃꯁꯨꯡ ꯃꯣꯏꯒꯤꯕꯨ ꯁꯧꯒꯠꯄ ꯑꯍꯨꯝ, ꯃꯣꯏ 10ꯅ ꯑꯗꯨꯒꯨꯝꯕ ꯏꯂꯦꯛꯇꯦꯠ ꯃꯦꯝꯕꯔ ꯑꯣꯏꯔꯕ, ꯑꯥꯏꯟꯅ ꯌꯥꯔꯕ ꯑꯗꯨꯒꯨꯝꯕ ꯃꯟꯇ꯭ꯔꯤ, ꯔꯨꯂꯤꯡ ꯄꯥꯔꯇꯤꯒꯤ ꯃꯦꯝꯕꯔ, ꯃꯈꯣꯏꯕꯨ ꯁꯧꯒꯠꯄ ꯄꯨꯂꯞꯅ 10ꯅ ꯃꯅꯤꯄꯨꯔꯗꯒꯤ ꯑꯩꯈꯣꯏ ꯇꯣꯈꯥꯏꯅ ꯇꯥꯔꯒꯗꯕꯅꯤ꯫ ꯑꯗꯨꯒꯨꯝꯕ ꯃꯅꯤꯄꯨꯔꯒꯤ ꯃꯩꯇꯩꯅ ꯂꯨꯆꯤꯡꯕ ꯒꯣꯔꯃꯦꯟꯁꯦ ꯑꯩꯈꯣꯏ ꯊꯥꯖꯗ꯭ꯔꯦ ꯍꯥꯏꯗꯅ ꯆꯪꯁꯤꯜꯂꯛꯄ, ꯑꯗꯨꯗꯒꯤ ꯑꯩꯈꯣꯏ ꯃꯅꯤꯄꯨꯔ ꯊꯨꯒꯥꯏꯕꯒꯤ ꯂꯥꯟ ꯑꯗꯨꯗ ꯅꯠꯇꯅ, ꯆꯨꯝꯅ ꯊꯨꯒꯥꯏꯕꯗꯨꯒꯤ ꯑꯩꯈꯣꯏꯒꯤ ꯔꯥꯏꯠ ꯑꯃ ꯂꯩꯕ ꯂꯩꯇꯕꯗꯨ ꯅꯠꯇꯅ, ꯑꯃꯨꯛ ꯀꯥꯡꯂꯨꯞ ꯑꯃꯒ ꯀꯥꯡꯂꯨꯞ ꯑꯃꯒ ꯌꯦꯡꯊꯤꯅꯍꯟꯅꯕ, ꯀꯨꯀꯤ ꯀꯥꯡꯕꯨꯗ, ꯀꯨꯀꯤ ꯃꯤꯂꯤꯇꯦꯟꯁꯤꯡꯗ, ꯃꯤꯂꯤꯇꯦꯟ ꯅꯠꯇꯕꯁꯤꯡꯗ, ꯃꯄꯥꯟꯗꯒꯤ ꯆꯪꯉꯛꯄꯁꯤꯡꯗ ꯏꯟꯁꯤꯜꯂꯦꯔꯒ ꯃꯩꯇꯩꯒꯤ ꯃꯥꯌꯣꯛꯇ ꯇꯧꯕ, ꯑꯗ ꯃꯩꯇꯩꯗ ꯇꯥꯟꯕꯗꯤ ꯅꯠꯇꯕ, ꯁꯦꯄꯔꯦꯠ ꯑꯦꯗꯃꯤꯅꯤꯁꯇ꯭ꯔꯦꯁꯟꯁꯦ ꯃꯩꯇꯩꯅ ꯄꯤꯕ ꯉꯝꯗꯦ ꯑꯁꯤ ꯈꯪꯉꯦꯕ, ꯃꯅꯤꯄꯨꯔ ꯒꯣꯔꯃꯦꯟꯅ ꯄꯤꯕ ꯉꯝꯗꯦ ꯑꯁꯤ ꯈꯪꯉꯦꯕ꯫ ꯑꯗꯨꯒ ꯏꯟꯗꯤꯌꯥ ꯒꯣꯔꯃꯦꯟꯗ ꯇꯥꯟꯕꯁꯨ ꯅꯠꯇꯕ, ꯏꯟꯗꯤꯌꯥ ꯒꯣꯔꯃꯦꯟꯗ ꯇꯥꯟꯐꯝ ꯊꯣꯛꯄꯗꯣ ꯐꯪꯕ ꯐꯪꯗꯕ, ꯌꯥꯕ ꯌꯥꯗꯕꯗꯨꯅ ꯇꯣꯉꯥꯟꯅ ꯊꯝꯃꯁꯤ, ꯃꯗꯨ ꯃꯩꯇꯩꯗ ꯇꯥꯏꯅꯔꯒ ꯆꯪꯁꯤꯜꯂꯛꯄ ꯂꯥꯟ ꯑꯃ ꯑꯣꯏꯕ꯫ ꯑꯗꯨꯒꯤ ꯃꯇꯝꯗꯨꯗ ꯍꯧꯖꯤꯛꯀꯤ emerging division among people, people ꯍꯥꯏꯁꯦ ꯑꯩꯅ ꯁꯨꯝ ꯈꯟꯕꯗ ꯑꯦꯗꯤꯇꯔꯅ ꯈꯜꯂꯝꯒꯗꯕꯁꯤ ꯃꯤꯇꯩꯒꯤꯗ ꯑꯣꯏꯔꯝꯒꯅꯤ꯫ ꯃꯔꯝꯗꯤ ꯑꯃꯣꯡ ꯗ ꯄꯤꯄꯜ ꯍꯥꯏꯗꯤ ꯅꯥꯒꯥꯁꯨ ꯅꯥꯒꯥꯒꯤ ꯊꯣꯛꯄ, ꯀꯨꯀꯤꯁꯨ ꯀꯨꯀꯤꯒꯤ ꯊꯣꯛꯄ, ꯑꯗꯣ ꯃꯤꯇꯩ ꯑꯃꯁꯨꯡ ꯃꯤꯇꯩ ꯄꯥꯉꯜ ꯆꯤꯟꯅ ꯖꯦꯅꯔꯦꯜ ꯑꯣꯏꯔꯒ ꯁꯨꯃꯥꯏꯅ ꯊꯣꯛꯄꯒꯤ ꯐꯤꯕꯝ ꯑꯃ ꯂꯩꯕꯅꯤꯅ, ꯑꯦꯃꯣꯡ ꯗ ꯄꯤꯄꯜ ꯃꯥꯜꯂꯤ ꯍꯧꯖꯤꯛꯀꯤ ꯏꯃꯔꯖꯤꯡ ꯗꯤꯕꯤꯖꯟ ꯍꯥꯏꯕꯁꯦ꯫ ꯑꯦꯃꯣꯡ ꯗ ꯃꯩꯇꯩ, ꯆꯨꯝꯃꯦ, ꯑꯦꯃꯣꯡ ꯗ ꯃꯩꯇꯩ꯫ ꯀꯔꯤꯒꯤꯅꯣ ꯍꯥꯏꯕꯨ ꯅꯥꯒꯥꯒꯤ ꯃꯣꯏꯕꯨ ꯗꯣꯁ ꯇꯧꯕ ꯅꯠꯇꯦ, ꯃꯣꯏꯒꯤꯁꯨ ꯑꯗꯨꯝ ꯒ꯭ꯔꯦꯇꯔ ꯅꯥꯒꯥꯂꯦꯟꯒꯤ ꯋꯥꯐꯝꯗꯨ ꯂꯩꯔꯤ, ꯋꯥꯔꯤ ꯁꯥꯟꯅꯔꯤ, NSCN-IMꯒ ꯒꯣꯔꯃꯦꯟ ꯑꯣꯐ ꯏꯟꯗꯤꯌꯥꯒ꯫ ꯀꯨꯀꯤꯒꯤꯁꯨ ꯀꯨꯀꯤ ꯍꯣꯝꯂꯦꯟ ꯍꯥꯏꯗꯅ ꯏꯐꯣꯡ ꯐꯣꯡꯅ ꯍꯧꯖꯤꯛ ꯇꯧꯔꯦꯗꯅ, ꯃꯩꯇꯩꯒꯤꯗꯤ ꯃꯩꯇꯩ ꯍꯣꯝꯂꯦꯟ ꯍꯥꯏꯕ ꯂꯩꯇꯦ, ꯃꯩꯇꯩꯒꯤꯗꯤ ꯃꯅꯤꯄꯨꯔ ꯑꯦꯖ ꯑꯦ ꯍꯣꯜ, ꯆꯤꯡ ꯇꯝ ꯄꯨꯝꯅꯃꯛ ꯀꯨꯀꯤꯅ ꯂꯩꯕ, ꯑꯗꯨꯒ ꯅꯥꯒꯥꯅ ꯂꯩꯕ, ꯄꯥꯉꯜꯅ ꯂꯩꯕ, ꯅꯦꯄꯥꯂꯤꯅ ꯂꯩꯕ, ꯄꯨꯂꯞ ꯁ꯭ꯀ꯭ꯋꯥꯔ ꯀꯤꯂꯣꯃꯤꯇꯔ 22,329, 327 ꯍꯥꯏꯕ꯭ꯔꯥ, ꯑꯅꯤ ꯑꯃꯁꯨ ꯃꯥꯡꯈ꯭ꯔꯦ꯫ ꯑꯁꯤ ꯑꯩꯈꯣꯏꯒꯤ ꯑꯃꯠꯇꯅꯤ꯫ ꯆꯤꯡꯒꯤ ꯏꯆꯤꯜ ꯏꯅꯥꯎꯁꯤꯡꯁꯨ ꯑꯩꯈꯣꯏꯒꯤ ꯏꯆꯤꯜ ꯏꯅꯥꯎꯅꯤ, ꯑꯩꯈꯣꯏꯁꯨ ꯃꯣꯏꯒꯤ ꯕꯤꯒ ꯕ꯭ꯔꯗꯔꯅꯤ ꯍꯥꯏꯕꯒꯤ ꯂꯣꯡ ꯂꯤꯚ ꯃꯅꯤꯄꯨꯔ ꯍꯥꯏꯕꯁꯤ ꯃꯩꯇꯩꯗꯅ, ꯍꯣꯏ, ꯃꯃꯥꯡꯉꯩꯗ ꯀꯨꯀꯤꯁꯨ ꯌꯥꯎꯔꯝꯃꯤ ꯍꯥꯏ, ꯆꯨꯝꯃꯤ꯫ ꯑꯗꯨꯅ ꯈꯔ ꯌꯥꯎꯔꯝꯃꯒꯁꯨ, ꯑꯔꯤꯕ ꯀꯨꯀꯤꯗ ꯌꯥꯎꯔꯝꯃꯒꯁꯨ, ꯑꯗꯨꯒꯨꯝꯕꯒꯤ ꯄꯣꯠ ꯑꯁꯦ ꯍꯧꯖꯤꯛꯇꯤ ꯃꯩꯇꯩꯅ ꯃꯅꯤꯄꯨꯔ ꯀꯟꯕꯒꯤ ꯄꯣꯠꯁꯤꯗ ꯂꯥꯛꯑꯦꯕꯀꯣ꯫ ꯂꯥꯛꯄꯁꯤ ꯃꯩꯇꯩꯅ ꯍꯥꯏꯔꯀꯥꯟꯗ ꯃꯩꯇꯩ ꯈꯛꯇꯕꯨ ꯍꯤꯡꯒꯦ ꯍꯥꯏꯕꯗꯤ ꯅꯠꯇꯦ꯫ ꯃꯩꯇꯩꯅ ꯅꯥꯒꯥꯅꯤ ꯍꯥꯏꯔꯤꯕ ꯃꯌꯥꯝ, ꯀꯨꯀꯤꯅꯤ ꯍꯥꯏꯔꯤꯕ ꯃꯌꯥꯝ, ꯄꯥꯉꯜ, ꯑꯗꯨꯗꯒꯤ ꯅꯦꯄꯥꯂꯤ, ꯑꯗꯨꯗꯒꯤ ꯕꯦꯡꯒꯣꯂꯤ, ꯄꯟꯖꯥꯕꯤ, ꯃꯅꯤꯄꯨꯔꯗ ꯂꯩꯈ꯭ꯔꯕ, 1961ꯒꯤ ꯃꯃꯥꯡꯗ ꯂꯩꯈ꯭ꯔꯕ, ꯅꯠꯇ꯭ꯔꯒꯁꯨ ꯑꯗꯨꯒꯤ ꯃꯇꯨꯡ ꯑꯣꯏꯔꯕꯁꯨ ꯑꯥꯏꯟꯅ ꯌꯥꯕꯒꯤ ꯃꯑꯣꯡꯗ ꯏꯟꯗꯤꯌꯥꯟ ꯁꯤꯇꯤꯖꯦꯟꯅꯤ ꯍꯥꯏꯔꯒ ꯂꯩꯈ꯭ꯔꯕ, ILPꯒꯤꯗꯨ ꯆꯠꯄ ꯆꯠꯇꯕꯗꯨꯒꯤ ꯀꯣꯏꯁꯟ ꯑꯃ ꯑꯣꯏꯅ ꯂꯩꯖꯔꯒꯁꯨ ꯆꯠꯐꯝꯁꯨ ꯊꯣꯛꯏ꯫ ꯑꯗꯨꯃꯥꯏꯅ ꯂꯩꯈ꯭ꯔꯕ ꯃꯌꯥꯝꯁꯦ ꯑꯃꯠꯇ ꯑꯣꯏꯅ ꯂꯩꯅꯅꯕꯒꯤꯗꯃꯛꯇ ꯑꯩꯈꯣꯏꯅ ꯌꯥꯝ ꯀꯟꯅ ꯍꯣꯠꯅꯕ ꯑꯁꯤꯗ, ꯑꯗꯨꯒ ꯃꯩꯇꯩꯒꯤ ꯃꯥꯌꯣꯛꯇ ꯂꯥꯟꯗꯥꯔꯛꯄꯗ ꯃꯩꯇꯩ ꯅꯍꯥꯔꯣꯜꯁꯤꯡ, ꯈꯨꯟ ꯉꯥꯛꯄꯁꯤꯡ, ꯈꯨꯟ ꯉꯥꯛꯄ ꯅꯠꯇꯕꯁꯤꯡ, ꯚꯣꯂꯟꯇꯤꯌꯥꯔꯁꯤꯡ, ꯚꯣꯂꯟꯇꯤꯌꯥꯔ ꯅꯠꯇꯕꯁꯤꯡ, ꯄꯨꯂꯞ ꯄꯨꯟꯗꯅ ꯑꯩꯈꯣꯏ ꯆꯞ ꯃꯥꯟꯅꯅ ꯊꯣꯛꯑꯦꯕ꯫ ꯀꯨꯀꯤ ꯂꯝꯍꯦꯟ ꯇꯨꯍꯦꯟꯕ, ꯅꯥꯔꯀꯣ ꯇꯦꯔꯣꯔꯤꯁ ꯇꯧꯕꯅ ꯂꯥꯟꯗꯥꯔꯛꯄꯗ ꯑꯩꯈꯣꯏꯅ ꯗꯤꯐꯦꯟꯁ ꯉꯥꯛꯊꯣꯛꯄꯗ ꯑꯩꯈꯣꯏ ꯄꯨꯟꯃꯤꯟꯅꯩꯕ꯫ ꯃꯅꯨꯡ ꯃꯄꯥꯟ ꯑꯗꯨꯗ ꯀꯔꯤꯝ ꯀꯥꯏꯗꯦ꯫ ꯂꯦꯡꯊꯣꯛꯅꯔꯒ, ꯂꯦꯡꯊꯩꯅꯔꯒ ꯑꯁꯤꯗ ꯃꯗꯨ ꯉꯥꯛꯊꯣꯛꯃꯤꯟꯅꯕ ꯇꯧꯃꯤꯟꯅꯩꯕ꯫ ꯑꯗꯨꯗ ꯑꯩꯈꯣꯏꯒꯤ ꯑꯄꯨꯟꯕꯁꯦ ꯃꯤꯇꯩ ꯃꯌꯥꯝꯒꯤ, ꯃꯤꯇꯩꯒꯤ ꯑꯣꯏꯅ ꯍꯥꯏꯔꯒꯦꯀꯣ, ꯃꯤꯇꯩ ꯏꯟꯀ꯭ꯂꯨꯁ ꯃꯤꯇꯩ ꯄꯥꯉꯜ, ꯃꯤꯇꯩ ꯃꯌꯥꯝꯒꯤ ꯑꯄꯨꯟꯕꯁꯦ ꯁꯥꯗꯨꯅ ꯂꯥꯛꯄꯁꯦ, ꯃꯁꯤ ꯉꯁꯤꯒꯤ ꯇꯣꯄꯤꯛꯇ ꯂꯥꯛꯏꯕ ꯏꯃꯔꯖꯤꯡ ꯗꯤꯕꯤꯖꯟ ꯑꯦꯃꯣꯡ ꯄꯤꯄꯜ, ꯅꯣꯡꯃ ꯅꯣꯡꯃꯒꯤ ꯗꯤꯚꯤꯖꯟ ꯇꯧꯔꯛꯏꯕ among people, among the Meiteis ꯍꯥꯏꯔꯁꯤ, ꯀꯨꯀꯤꯒꯤ ꯇꯣꯉꯥꯟꯅ ꯂꯩꯖꯔꯦ, ꯅꯥꯒꯥꯒꯤ ꯑꯃ ꯂꯩꯖꯔꯦ, ꯆꯥꯎꯔꯥꯛꯄꯗ ꯑꯄꯨꯟꯕꯗ ꯄꯨꯂꯞꯁꯤꯕꯨꯗꯤ ꯂꯩꯒꯗꯕꯅꯤ꯫ ꯑꯗꯨꯗ ꯍꯧꯖꯤꯛꯀꯤ ꯑꯣꯏꯅ ꯕꯤꯒ ꯕ꯭ꯔꯗꯔꯅꯤ ꯍꯥꯏꯔꯤꯕ, ꯃꯦꯖꯣꯔꯤꯇꯤꯅꯤ ꯍꯥꯏꯔꯤꯕ, we the Meiteis ꯑꯁꯦ ꯖꯥꯇꯤ ꯄꯨꯝꯅꯃꯛ ꯀꯣꯟꯁꯤꯟꯒꯗꯕꯅꯤ ꯍꯥꯏꯔꯤꯕ ꯃꯩꯇꯩꯁꯦ, ꯃꯁꯤꯒꯤ ꯃꯔꯛꯇ ꯗꯤꯚꯤꯖꯟ ꯑꯁꯤ ꯂꯥꯛꯑꯦ꯫ ꯀꯔꯤꯒꯤꯅꯣ? ꯗꯤꯚꯤꯖꯟ ꯑꯁꯤ ꯂꯥꯛꯄꯗꯤ because of this election, ꯃꯅꯨꯡ ꯃꯇꯝ ꯆꯥꯗꯅ ꯄꯥꯡꯊꯣꯛꯄ ꯏꯂꯦꯛꯁꯟ ꯑꯁꯤꯅ ꯑꯩꯈꯣꯏꯕꯨ ꯈꯥꯏꯗꯣꯛꯍꯜꯂꯦꯕ꯫ ꯑꯗꯨꯅ ꯁꯛꯇꯤ ꯂꯩꯕ ꯀꯥꯡꯕꯨꯒ ꯁꯛꯇꯤ ꯂꯩꯇꯕ ꯀꯥꯡꯕꯨꯒꯒꯤ ꯃꯔꯛꯇ ꯄ꯭ꯔꯥꯏꯚꯦꯠ ꯑꯥꯔꯃꯤ ꯂꯤꯡꯉꯒ ꯇꯧꯕ ꯃꯥꯟꯕ, ꯄ꯭ꯔꯥꯏꯚꯦꯠ ꯑꯥꯔꯃꯤ ꯂꯤꯡꯉꯦ ꯍꯥꯏꯗꯅ ꯍꯥꯏꯕꯃꯛꯄꯨꯗꯤ ꯑꯩꯅ ꯍꯥꯏꯕ ꯉꯝꯗꯦ꯫ ꯑꯗꯨ ꯍꯦꯛ ꯃꯥꯟꯕ ꯄ꯭ꯔꯥꯏꯚꯦꯠ ꯃꯤꯂꯤꯁꯤꯌꯥ ꯊꯝꯃꯒ ꯈꯨꯟ ꯉꯥꯛꯏꯕ, ꯑꯗꯨꯒ ꯁꯔꯀꯥꯔꯅ, ꯁꯔꯀꯥꯔꯒꯤ ꯁꯤꯐꯥꯏꯁꯤꯡꯅ, ꯁꯦꯟꯇ꯭ꯔꯦꯜꯒꯤ ꯑꯥꯔꯝ ꯐꯣꯔꯁꯦꯁꯅ, ꯑꯗꯨꯒ ꯄꯦꯔꯥꯃꯤꯂꯤꯇꯔꯤ ꯐꯣꯔꯁꯦꯁꯅ, ꯁ꯭ꯇꯦꯠ ꯐꯣꯔꯁꯦꯁꯅ ꯆꯞ ꯆꯥꯅ ꯃꯅꯤꯄꯨꯔꯒꯤ ꯄ꯭ꯔꯖꯥ, ꯃꯩꯇꯩ ꯑꯃꯁꯨꯡ ꯑꯇꯩ ꯄꯨꯝꯅꯃꯛꯁꯤ ꯀꯟꯕ ꯉꯝꯗꯕꯅꯤꯅ, ꯑꯩꯈꯣꯏꯒꯤ ꯈꯨꯟ ꯉꯥꯛꯄ ꯃꯌꯥꯝ ꯑꯁꯤꯅ ꯅꯣꯡꯃꯩ ꯄꯥꯏꯔꯒ, ꯎꯇꯨꯞ ꯄꯥꯏꯔꯒ, ꯊꯥꯡ ꯄꯥꯏꯔꯒ ꯉꯥꯛꯂꯛꯄ ꯑꯁꯤꯗ ꯃꯗꯨꯒꯨꯝꯕ ꯑꯗꯨ ꯈꯨꯗꯣꯡꯆꯥꯕ ꯂꯧꯔꯒ ꯄꯥꯡꯒꯟꯕ ꯁꯥꯁꯣꯟ ꯇꯧꯔꯤꯕ ꯔꯨꯂꯤꯡ ꯗꯤꯁꯄꯦꯟꯁꯦꯁꯟ ꯀꯥꯡꯕꯨꯅ ꯂꯥꯟꯅ ꯁꯤꯖꯤꯟꯅꯕꯗꯒꯤ, ꯅꯈꯣꯏꯒꯤꯗꯃꯛꯇ, ꯅꯈꯣꯏꯒꯤ ꯃꯥꯌꯣꯛꯇ ꯀꯦꯁ ꯂꯥꯛꯄꯗ ꯈꯨꯠꯂꯥꯏ ꯄꯥꯏꯕꯒꯤ ꯀꯦꯁꯇꯤ ꯅꯣꯏꯒꯤ ꯅꯊꯛꯇ ꯂꯥꯛꯐꯝ ꯊꯣꯛꯑꯕꯅꯤ꯫ ꯑꯗꯨꯅ ꯃꯗꯨꯒꯤ ꯀꯦꯁ ꯇꯧꯔꯛꯄꯗ ꯑꯩꯈꯣꯏꯗ ꯄꯤꯔꯕꯗꯤ ꯅꯣꯏꯕꯨ ꯀꯟꯕꯤꯒꯅꯤ, ꯅꯣꯏꯒꯤ FIR ꯂꯧꯊꯣꯛꯄꯤꯒꯅꯤ ꯍꯥꯏꯗꯅꯀꯣ, ꯁꯨꯝ ꯇꯥꯕꯅꯤ, ꯍꯤꯌꯥꯔꯁꯦꯅꯤ꯫ ꯑꯁꯤꯒꯨꯝꯕꯒꯤ ꯄꯣꯠ ꯑꯃ ꯂꯧꯗꯅ, ꯑꯗꯨ ꯑꯣꯏꯔꯕꯣꯏꯗꯤ ꯃꯣꯏꯗ ꯄꯤꯍꯧꯗ꯭ꯔꯕꯣꯏꯗꯤ ꯑꯩꯈꯣꯏꯁꯦ ꯍꯌꯦꯡ ꯇꯨꯡꯗ ꯑꯩꯈꯣꯏ ꯈꯨꯠꯂꯥꯏ ꯄꯥꯏꯔꯨꯔꯤꯕ ꯑꯩꯈꯣꯏꯁꯦ ꯄ꯭ꯔꯖꯥꯒꯤꯗꯃꯛꯇ, ꯏꯃꯥ ꯂꯩꯕꯥꯛ ꯀꯟꯅꯕꯒꯤꯗꯃꯛꯇ ꯇꯧꯔꯨꯔꯤꯕꯁꯦ ꯑꯩꯈꯣꯏ ꯗꯁꯥ ꯇꯥꯕ ꯌꯥꯏ ꯍꯥꯏꯗꯅ ꯃꯈꯣꯏꯒꯤ ꯋꯥꯈꯜ ꯑꯗꯨ ꯑꯣꯜꯍꯟꯗꯅ ꯇꯧꯕꯒꯤ ꯃꯑꯣꯡꯗ ꯆꯪꯁꯤꯜꯂꯛꯄꯗꯒꯤ ꯑꯩꯈꯣꯏꯁꯦ emerging division among ourselves, among the Meitei people more particularly, ꯃꯁꯤ ꯂꯥꯛꯄꯅꯦꯕ꯫ ꯑꯗꯣ ꯂꯥꯛꯏꯕꯁꯦ ꯃꯔꯨꯑꯣꯏꯅ ꯄꯣꯂꯤꯇꯤꯀꯦꯜ ꯁꯤꯁꯇꯦꯝꯁꯤ ꯂꯥꯟꯕ, ꯀꯦꯄꯤꯇꯥꯂꯤꯁ ꯁꯤꯁꯇꯦꯝ ꯑꯣꯏꯗꯅ ꯂꯥꯛꯄ, ꯑꯗꯨꯒꯨꯝꯕ ꯆꯔꯥꯡꯅꯕ, ꯑꯔꯥꯟꯕ ꯋꯥꯈꯜꯂꯣꯟ ꯑꯃꯗ ꯕꯦꯁ ꯇꯧꯕ, ꯃꯀꯟꯇꯤ ꯐꯨꯗꯣꯛꯄ, ꯑꯗꯨꯒꯨꯝꯕꯒꯤ ꯅꯍꯥꯔꯣꯜꯁꯤꯡꯒꯤ ꯃꯔꯛꯇ ꯂꯥꯟꯅ ꯆꯠꯅꯈꯤꯗꯅ ꯑꯗꯨꯒꯨꯝꯕꯒꯤ ꯃꯑꯣꯡ ꯑꯗꯨꯗ ꯃꯁꯦ ꯃꯑꯣꯡ ꯑꯁꯤꯗ ꯆꯠꯊꯕꯒꯤ ꯃꯑꯣꯡꯁꯤ ꯊꯦꯡꯅꯔꯦ꯫ ꯑꯗꯨꯒ ꯑꯃꯨꯛ ꯀꯅꯥꯒꯨꯝꯕ ꯃꯔꯨꯞ ꯃꯄꯥꯡꯁꯤ ꯑꯩꯈꯣꯏꯒꯤ ꯃꯔꯨꯞ ꯃꯤꯇꯩ ꯑꯍꯜ ꯒꯥꯏꯅ ꯂꯩꯔꯤ ꯃꯌꯥꯝꯁꯤꯅ ꯍꯥꯏꯕꯗ ꯂꯩꯄꯥꯛꯀꯤ ꯁꯥꯁꯣꯟ ꯇꯧꯕꯁꯦ ꯁꯣꯟꯗꯝ ꯅꯥꯗꯝꯂꯦ, ꯗꯦꯜꯂꯤꯅ ꯀꯔꯤ ꯍꯥꯏꯔꯛꯀꯅꯤ, ꯐꯤꯖꯤ ꯐꯤꯅꯥ ꯅꯦꯠꯄ ꯑꯣꯏꯅ ꯊꯣꯛꯀꯗ꯭ꯔꯥ ꯍꯥꯏꯕ ꯑꯗꯨꯒꯨꯝꯕ ꯊꯧꯅꯥ ꯐꯕ ꯑꯩꯈꯣꯏꯒꯤ ꯄꯣꯂꯤꯇꯤꯁꯤꯌꯥꯟ, ꯑꯩꯈꯣꯏꯒꯤ ꯂꯩꯄꯥꯛ ꯉꯥꯛꯂꯣꯟ ꯆꯠꯊꯔꯤꯕ ꯂꯩꯄꯥꯛ ꯉꯥꯛꯂꯣꯏꯁꯤꯡꯁꯦ ꯑꯁꯤꯒꯨꯝꯕ ꯗꯦꯜꯂꯤꯅ ꯀꯔꯤ ꯍꯥꯏꯔꯛꯀꯗꯒꯦ ꯍꯥꯏꯕꯗ ꯃꯆꯥ ꯃꯁꯨ ꯃꯆꯤꯟ ꯃꯅꯥꯎꯁꯤꯡꯁꯦ ꯅꯤꯡꯊꯤꯖꯅ ꯌꯦꯡꯕ ꯉꯝꯗꯕꯒꯤ ꯐꯤꯕꯝ ꯑꯃꯗ ꯂꯥꯛꯄꯁꯦ, ꯃꯁꯤ ꯑꯩꯈꯣꯏꯒꯤ ꯌꯥꯝꯅ ꯈꯨꯗꯣꯡꯆꯥꯗꯕ ꯑꯃ ꯑꯣꯏꯔꯦ꯫ ꯑꯗꯨꯅ ꯃꯔꯝ ꯑꯣꯏꯗꯅ ꯃꯣꯏꯒꯤ ꯃꯤꯆꯪ, ꯑꯗꯨꯒ ꯃꯤꯆꯝꯒꯤ ꯃꯤꯆꯪ ꯍꯥꯏꯕ ꯑꯃ ꯊꯣꯔꯛꯄꯗꯒꯤ ꯑꯩꯈꯣꯏ emerging division among people, among the Meitei ꯍꯥꯏꯕꯁꯤ ꯊꯣꯔꯛꯄꯅꯤ ꯍꯥꯏꯕꯁꯤ ꯑꯍꯥꯟꯕꯒꯤ ꯑꯣꯏꯅ ꯑꯁꯤꯈꯛ ꯊꯝꯖꯒꯦ꯫ ꯄꯥꯕꯨꯡꯅ ꯃꯊꯪ ꯂꯥꯛꯆꯅꯤꯡꯕꯁꯤꯗꯤ ꯑꯩ ꯄꯥꯕꯨꯡ ꯀꯄꯜ ꯑꯣꯐ ꯀꯣꯏꯁꯟ ꯑꯗꯨꯝ ꯂꯥꯛꯆꯒꯦ꯫ ꯑꯍꯥꯟꯕꯗ ꯄꯥꯕꯨꯡ ꯈꯔ ꯈꯔ ꯇꯦꯟꯅ ꯈꯨꯝꯕꯤꯌꯨ꯫ ꯈꯔ ꯀꯨꯞꯅ ꯅꯩꯅꯅꯕꯒꯤ ꯇꯥꯟꯖꯥꯗꯨ ꯂꯧꯖꯒꯦ꯫ ꯑꯩꯈꯣꯏꯒꯤ, does politics divide people? ꯄꯣꯂꯤꯇꯤꯛꯁꯅ ꯃꯤꯌꯥꯝꯕꯨ ꯈꯥꯏꯕꯨꯡ ꯈꯥꯏꯕꯨꯡ ꯇꯥꯍꯟꯕ꯭ꯔꯥ? ꯅꯠꯇ꯭ꯔꯒꯅ ꯄꯣꯂꯤꯇꯤꯛꯁꯁꯦ ꯃꯤꯟꯁ ꯑꯃ ꯑꯣꯏꯅ ꯃꯤꯌꯥꯝꯕꯨ ꯄꯨꯟꯁꯤꯟꯅꯅꯕꯒꯤ ꯑꯩꯈꯣꯏꯒꯤ ꯃꯁꯤ ꯃꯤꯟꯁ ꯑꯃ ꯑꯣꯏꯅ ꯁꯤꯖꯤꯟꯅꯕꯁꯨ ꯌꯥꯕ꯭ꯔꯥ ꯍꯥꯏꯕꯁꯤꯅꯤ꯫ ꯄꯥꯕꯨꯡꯒꯤ ꯃꯤꯠꯌꯦꯡ ꯀꯔꯤ ꯂꯩꯕꯤ? ꯃꯅꯤꯄꯨꯔꯒꯤ ꯀꯟꯇꯦꯛꯁꯇ꯫ ꯑꯗꯩ ꯏꯟꯗꯤꯌꯥꯒꯤ ꯑꯦꯖ ꯑꯦ ꯍꯣꯜ, ꯏꯟꯗꯤꯌꯥꯒꯤ ꯄꯣꯂꯤꯇꯤꯀꯦꯜ ꯁꯤꯁꯇꯦꯝꯁꯤꯅ ꯑꯩꯈꯣꯏꯁꯦ ꯈꯥꯏꯗꯣꯛꯅꯍꯟꯅꯅꯕꯒꯤ ꯄꯣꯠ ꯑꯃ ꯑꯣꯏꯍꯜꯂꯤ꯫ ꯏꯟꯗꯤꯌꯥꯒꯤ ꯑꯣꯏꯔꯤꯕ ꯗꯤꯃꯣꯀ꯭ꯔꯦꯇꯤꯀꯦꯜ ꯁ꯭ꯇꯥꯏꯜꯁꯦ, ꯗꯤꯃꯣꯀ꯭ꯔꯦꯇꯤꯛ ꯁꯤꯁꯇꯦꯝꯁꯦ, ꯑꯁꯤꯅ ꯑꯩꯈꯣꯏꯅ ꯃꯇꯤꯛ ꯆꯥꯕ ꯑꯗꯨꯒꯨꯝꯕ ꯁꯤꯇꯤꯖꯦꯟ, ꯋꯥꯈꯜ ꯈꯟꯕ ꯉꯝꯕ ꯑꯗꯨꯒꯨꯝꯕ ꯂꯣ ꯑꯦꯕꯥꯏꯗꯤꯡ ꯁꯤꯇꯤꯖꯦꯟ ꯑꯗꯨ ꯂꯣꯏꯅꯃꯛꯅ ꯑꯣꯏꯕ ꯉꯝꯗꯕꯅꯤꯅ, ꯈꯪꯗꯕ ꯀꯌꯥꯅ ꯊꯟꯕꯅꯤꯅ ꯑꯗꯨꯒꯨꯝꯕ ꯗꯤꯃꯣꯀ꯭ꯔꯦꯁꯤꯁꯦ ꯃꯄꯨꯡ ꯐꯥꯕ ꯑꯣꯏꯕ ꯉꯝꯗꯦ꯫ ꯑꯗꯨꯒꯤ ꯑꯣꯏꯕ ꯉꯝꯗꯕ ꯑꯁꯤꯗ ꯁꯤꯁꯇꯦꯝ ꯑꯁꯦ, ꯑꯁꯤꯅꯁꯨ ꯑꯩꯒꯤ ꯃꯣꯠꯇꯗꯤ ꯑꯩꯅ ꯑꯣꯜꯋꯦꯖ ꯍꯥꯏꯖꯔꯤꯕꯗꯨꯅꯤ, ꯀꯦꯄꯤꯇꯥꯂꯤꯁ ꯁꯤꯁꯇꯦꯝ ꯑꯣꯐ ꯗꯤꯃꯣꯀ꯭ꯔꯦꯁꯤꯅꯦꯕ꯫ ꯍꯥꯏꯕꯗꯤ ꯕꯦꯁ ꯑꯣꯟ ꯀꯔꯞꯁꯟ, ꯗꯤꯛꯇꯦꯇꯣꯔꯤꯌꯦꯜ ꯑꯣꯏꯕ, ꯀꯩꯅꯣꯗ ꯍꯥꯏꯔꯦꯗꯅ, ꯑꯩꯈꯣꯏꯒꯤ ꯁ꯭ꯋꯤꯗꯦꯟꯒꯤ ꯗꯤꯃꯣꯀ꯭ꯔꯦꯁꯤ ꯍꯥꯏꯕ ꯔꯤꯄꯣꯔꯠ ꯑꯗꯨꯗ 2018ꯗ ꯍꯥꯏꯔꯦꯗꯅ, ꯏꯟꯗꯤꯌꯥꯁꯦ ꯅꯣꯡꯃ ꯅꯣꯡꯃꯒꯤ ꯏꯂꯦꯛꯇꯣꯔꯦꯜ ꯑꯣꯇꯣꯀ꯭ꯔꯦꯁꯤꯒꯤ ꯔꯣꯜ ꯑꯁꯤ ꯂꯧꯔꯛꯂꯤ ꯍꯥꯏꯗꯅ ꯂꯥꯛꯑꯦꯕ꯫ ꯑꯗꯨꯅ ꯂꯩꯔꯤꯕ ꯁꯤꯁꯇꯦꯝꯁꯤꯗ ꯑꯩꯈꯣꯏꯅ ꯁꯣꯁꯤꯌꯦꯂꯤꯁ ꯁꯤꯁꯇꯦꯝ ꯑꯃ ꯅꯠꯇꯕꯅꯤꯅ, ꯑꯗꯨꯒꯨꯝꯕ ꯃꯃꯤꯡꯗ ꯁꯣꯁꯤꯌꯦꯂꯤꯁ ꯍꯥꯏꯕ ꯋꯥꯍꯩꯗꯨ ꯌꯥꯎꯖꯔꯒꯁꯨ, ꯑꯗꯨ ꯅꯠꯇꯕꯅꯤꯅ ꯑꯩꯈꯣꯏꯒꯤ ꯀꯦꯄꯤꯇꯥꯂꯤꯁ ꯋꯦ ꯑꯣꯐ ꯂꯥꯏꯐ, ꯁꯦꯟꯗꯣꯡ ꯇꯥꯟꯕ, ꯑꯗꯨꯒꯨꯝꯕ ꯃꯥꯅ ꯃꯥꯅ ꯉꯝꯕꯅ ꯃꯥꯅ ꯃꯥꯅ ꯇꯧꯕ, ꯑꯗꯨꯒꯨꯝꯕꯒꯤ ꯂꯥꯏꯟ ꯑꯃꯗ ꯂꯥꯛꯈꯤꯕꯅꯤꯅ ꯑꯩꯈꯣꯏꯒꯤ ꯁꯤꯁꯇꯦꯝꯁꯤ ꯐꯦꯜ ꯑꯣꯏꯔꯦ꯫ ꯑꯗꯨꯒꯨꯝꯕ ꯁꯤꯁꯇꯦꯝꯗꯨꯒꯤ ꯃꯅꯨꯡꯗ ꯑꯩꯈꯣꯏꯁꯨ ꯁꯔꯨꯛ ꯑꯃ ꯑꯣꯏꯔꯨꯕꯅꯤꯅ, ꯅꯤꯡꯇꯝꯕ ꯂꯩꯄꯥꯛ ꯑꯃ ꯑꯣꯏꯔꯝꯃꯒꯁꯨ 1949ꯗꯒꯤ ꯑꯗꯨꯒꯨꯝꯕ ꯁꯤꯁꯇꯦꯝ ꯑꯗꯨꯗ ꯅꯝꯗꯅꯕꯨ ꯑꯣꯏꯔꯕꯁꯨ, ꯌꯥꯅꯗꯅꯕꯨ ꯑꯣꯏꯔꯕꯁꯨ, ꯃꯔꯖꯔ ꯑꯦꯒ꯭ꯔꯤꯃꯦꯟ ꯑꯃꯒꯤ ꯃꯃꯤꯡꯗ ꯄꯨꯟꯈꯤꯕꯗꯒꯤ, ꯃꯗꯨꯒꯤ ꯃꯈꯥ ꯇꯥꯔꯛꯄꯗ ꯑꯩꯈꯣꯏ ꯄꯣꯂꯤꯇꯤꯀꯦꯜ ꯁꯤꯁꯇꯦꯝꯁꯤꯅ, ꯁꯤꯁꯇꯦꯝꯁꯤꯅꯅꯤꯀꯣ, ꯑꯗꯨ ꯆꯥꯎꯈꯠꯄ ꯁ꯭ꯇꯦꯠꯇꯗꯤ, ꯕꯦꯡꯒꯣꯜꯗꯗꯤ ꯇꯪꯈꯥꯏ ꯇꯥꯍꯟꯗꯦꯕ ꯕꯦꯡꯒꯣꯂꯤ ꯃꯌꯥꯝꯁꯦ꯫ ꯇ꯭ꯔꯤꯅꯃꯨꯜꯅ ꯄꯥꯏꯔꯣ, ꯂꯦꯐꯅ ꯄꯥꯏꯔꯣ, ꯀꯣꯡꯒ꯭ꯔꯦꯁꯅ ꯄꯥꯏꯔꯣ, ꯑꯗꯨꯗ ꯕꯦꯡꯒꯣꯂꯤ ꯅꯥꯛꯄꯥꯛ ꯅꯥꯛꯄꯥꯛ ꯇꯥꯕꯤꯒꯤ ꯀꯣꯏꯁꯟ ꯂꯩꯇꯦꯕ꯫ ꯀꯦꯔꯂꯥꯗ ꯂꯩꯇꯦ, ꯇꯥꯃꯤꯜ ꯅꯥꯗꯨꯗ DMKꯅ ꯄꯥꯏꯔꯣ, ꯗ꯭ꯔꯕꯤꯗ ꯃꯨꯅꯦꯇ꯭ꯔ ꯀꯥꯖꯒ꯭ꯔꯝ, ꯃꯣꯏꯒꯤ ꯑꯩꯈꯣꯏꯒꯤ ꯗ꯭ꯔꯕꯤꯗ ꯄꯤꯄꯜꯁ ꯄꯥꯔꯇꯤ ꯍꯥꯏꯕꯅꯤ꯫ DMKꯅ ꯄꯥꯏꯔꯣ, ꯃꯗꯨꯒꯤ ꯑꯃꯨꯛ ꯂꯥꯝꯕꯗꯤ ꯑꯟꯅꯥ DMK, AIADMKꯅ ꯄꯥꯏꯔꯣ, ꯑꯗꯨꯗ ꯇꯥꯃꯤꯜ ꯄ꯭ꯔꯖꯥꯁꯤꯡꯁꯦ ꯈꯥꯏꯕꯨꯡ ꯈꯥꯏꯕꯨꯡ ꯇꯧꯗꯦꯕ꯫ ꯏꯚꯟ ꯗꯣ ꯃꯣꯏꯒꯤ ꯃꯔꯛꯇ ꯑꯥꯏꯗꯤꯌꯣꯂꯣꯖꯤ ꯈꯦꯠꯅꯔꯕꯁꯨ, ꯑꯩꯈꯣꯏ ꯇꯥꯃꯤꯜ ꯑꯄꯨꯟꯕꯒꯤ ꯑꯣꯏꯕꯗꯤ ꯑꯩꯈꯣꯏ ꯊꯦꯡꯅꯒꯗꯕꯅꯤ ꯍꯥꯏꯗꯅ, ꯕꯦꯡꯒꯣꯜꯗ ꯕꯦꯡꯒꯣꯜ ꯑꯄꯨꯟꯕꯒꯤ ꯑꯣꯏꯕꯗꯤ ꯉꯁꯤ ꯕꯦꯡꯒꯣꯜꯅ ꯈꯟꯕꯗꯣ ꯃꯊꯪꯒꯤ ꯆꯍꯤꯗ ꯚꯥꯔꯠꯅ ꯈꯟꯒꯗꯕꯅꯤ ꯍꯥꯏꯗꯅ ꯆꯥꯎꯊꯣꯛꯄꯒꯤ ꯐꯤꯕꯝ ꯑꯗꯨ ꯂꯩ꯫ ꯃꯍꯥꯔꯥꯁꯇ꯭ꯔꯥꯗ ꯃꯔꯥꯊꯤ ꯑꯩꯈꯣꯏꯅ ꯈꯟꯕꯗꯣ ꯇꯧꯒꯗꯕꯅꯤ ꯍꯥꯏꯕ ꯂꯩ꯫ ꯇꯣꯉꯥꯟ ꯇꯣꯉꯥꯟꯕ ꯄꯥꯔꯇꯤ, ꯁꯤꯕ ꯁꯦꯅꯥ, ꯑꯗꯨ ꯑꯗꯥ, ꯎꯙꯕ ꯊꯥꯀꯔꯦ, ꯑꯗꯒꯤ ꯀꯣꯡꯒ꯭ꯔꯦꯁ, NCP, BJP ꯍꯥꯏꯗꯅ ꯂꯩꯖꯔꯒꯁꯨ, ꯃꯍꯥꯔꯥꯁꯇ꯭ꯔꯥꯒꯤ ꯑꯄꯨꯟꯕꯗꯣ ꯑꯗꯨꯗꯣ ꯀꯥꯏꯍꯟꯗꯦꯕ꯫ ꯕꯠ ꯍ꯭ꯋꯥꯏ? ꯀꯔꯤꯒꯤꯅꯣꯕ ꯃꯅꯤꯄꯨꯔꯗ ꯑꯗꯨꯒꯨꯝꯕ ꯄꯣꯂꯤꯇꯤꯀꯦꯜ ꯁꯤꯁꯇꯦꯝ ꯑꯁꯤꯅ ꯑꯗꯩꯗꯨꯗ ꯃꯥꯒꯤ ꯀꯥꯡꯂꯨꯞꯇ ꯑꯣꯏꯔꯒꯗꯤ ꯑꯗꯨ ꯇꯧꯕ ꯍꯥꯏꯕꯁꯤꯗ ꯅꯩ ꯗꯤꯜꯂꯤꯗ ꯅꯞꯄ ꯇꯥꯟꯅꯕ ꯅꯞꯆꯨꯔꯤꯒꯤ ꯄꯣꯂꯤꯇꯤꯛꯁ ꯑꯁꯦ ꯑꯩꯈꯣꯏꯅ ꯆꯠꯊꯒꯗꯧꯔꯤꯁꯤꯕꯨ ꯀꯔꯤꯒꯤꯅꯣ? ꯑꯩꯈꯣꯏꯗ ꯔꯤꯖꯅꯦꯜ ꯐꯣꯔꯁ ꯑꯝꯇ ꯇꯧꯕ ꯉꯝꯗꯦ꯫ ꯑꯁꯤꯗ BJP ꯑꯣꯏꯔꯣ, ꯀꯣꯡꯒ꯭ꯔꯦꯁ ꯑꯣꯏꯔꯣ, ꯅꯦꯁꯅꯦꯜꯒꯤ ꯂꯤꯗꯔꯁꯤꯞꯇ, ꯍꯥꯏ ꯀꯃꯥꯟꯒꯤ ꯏꯖꯝ ꯑꯗꯨꯗ ꯆꯠꯂꯒ, "ꯖꯤ, ꯑꯩꯕꯨ ꯌꯥꯕꯤꯌꯨꯅꯦ ꯁꯥꯔ" ꯍꯥꯏꯕ ꯑꯗꯨꯝꯕꯒꯤ ꯀꯜꯆꯔ ꯑꯗꯣ, ꯃꯗꯨ ꯇꯧꯕꯅ ꯃꯗꯨ ꯄꯥꯝꯗꯕ ꯃꯌꯥꯝ ꯑꯃ ꯌꯥꯎꯔꯛꯄ ꯑꯩꯈꯣꯏꯒꯤ ꯅꯍꯥꯔꯣꯜꯒꯤ ꯃꯔꯛꯇ, ꯃꯩꯔꯥ ꯄꯥꯏꯕꯤꯒꯤ ꯃꯔꯛꯇ, ꯅꯨꯄꯤꯒꯤ ꯃꯔꯛꯇ, ꯑꯗꯨꯒ CSOꯁꯤꯡꯒꯤ ꯃꯔꯛꯇ ꯌꯥꯎꯔꯛꯄ ꯑꯗꯨꯒꯨꯝꯕ ꯃꯌꯥꯝ ꯑꯗꯨꯅ ꯑꯩꯈꯣꯏꯒꯤ ꯑꯗꯨꯒꯨꯝꯕ ꯂꯩꯔꯤꯕ ꯁꯤꯁꯇꯦꯝ ꯑꯁꯤꯗ ꯌꯥꯅꯤꯡꯕ, ꯅꯞꯆꯨꯔꯤꯗ ꯑꯩꯈꯣꯏ ꯍꯤꯡꯒꯗꯕꯅꯤ ꯍꯥꯏꯕ, ꯃꯗꯨꯃꯛꯇꯤ ꯑꯩꯈꯣꯏ ꯇꯧꯕ ꯆꯨꯝꯗꯦ, ꯑꯩꯈꯣꯏꯁꯨ ꯑꯩꯈꯣꯏꯒꯤ self determination within the framework of the constitution, constitution ꯑꯁꯤꯒꯤ ꯃꯅꯨꯡꯗ ꯑꯩꯈꯣꯏꯒꯤ ꯆꯞ ꯆꯥꯕ ꯁꯣꯚꯔꯦꯟ ꯏꯝꯃ꯭ꯌꯨꯅꯤꯇꯤ ꯂꯩꯖꯕ ꯑꯗꯨꯒꯨꯝꯕ ꯁ꯭ꯇꯦꯠ ꯑꯃ, ꯑꯩꯈꯣꯏꯒꯤ ꯁ꯭ꯇꯦꯠ ꯂꯤꯁꯇ ꯌꯥꯎꯔꯤꯕꯗꯨ ꯆꯞ ꯆꯥꯅ ꯄꯥꯡꯊꯣꯛꯄ ꯉꯝꯕ ꯑꯗꯨꯒꯨꯝꯕ ꯁ꯭ꯇꯦꯠ ꯑꯃ ꯑꯣꯏꯖꯒꯗꯕꯅꯤ ꯍꯥꯏꯕꯒꯤ ꯋꯥꯈꯜꯂꯣꯟ ꯑꯗꯣꯝꯗ ꯂꯥꯛꯇꯗꯅ, ꯑꯩꯈꯣꯏꯁꯦ ꯄꯣꯂꯤꯇꯤꯀꯦꯜ ꯄ꯭ꯂꯣꯏ ꯑꯣꯏꯅ ꯁꯥꯁꯟ ꯄꯥꯏꯔꯤ ꯄꯥꯏꯔꯤꯕꯅ ꯍꯟꯗꯛꯀꯤ ꯋꯥꯗ ꯅꯠꯇꯦ, ꯃꯃꯥꯡꯗꯁꯨ ꯃꯃꯥꯡꯗꯁꯨ ꯁꯥꯁꯟ ꯄꯥꯏꯔꯤ ꯄꯥꯏꯔꯤꯕꯅ, ꯑꯗꯨꯅꯅꯤ ꯍꯧꯖꯤꯛ ꯆꯥꯎꯅ ꯆꯥꯎꯅ ꯀꯅꯥꯒꯨꯝꯕ ꯀꯦꯟꯗꯤꯗꯦꯠꯅ ꯁꯥꯁꯟ ꯄꯥꯏꯕ ꯀꯥꯡꯕꯨꯗ ꯂꯦꯞꯄꯗꯤ ꯁꯥꯁꯟ ꯄꯥꯏꯕꯅ ꯑꯗꯨꯝ ꯀꯥꯕꯅꯤ ꯀꯥꯏꯗꯅ ꯃꯅꯤꯄꯨꯔ ꯄ꯭ꯔꯖꯥꯕꯨ ꯎꯁꯤꯠꯇꯗꯅ ꯀꯔꯦꯝ ꯀꯊꯥꯏꯅꯗꯅ ꯍꯥꯏꯕ ꯃꯥꯟꯕ ꯌꯥꯎꯔꯛꯏꯕꯁꯦ꯫ ꯑꯗꯨꯗꯒꯤ ꯍꯦꯟꯗꯣꯛꯇꯅ ꯑꯃꯨꯛ ꯀꯅꯥꯒꯨꯝꯕ ꯃꯤꯑꯣꯏ ꯑꯣꯐꯤꯁꯥꯔꯁꯤꯡ, ꯃꯟꯇ꯭ꯔꯤ ꯃꯀꯣꯛꯅꯆꯤꯡꯕꯗꯒꯤ ꯃꯔꯛꯇ ꯑꯗꯨꯒꯨꯝꯕ ꯍꯟꯗꯛꯀꯤ ꯏꯂꯦꯛꯁꯟꯁꯤꯗ ꯑꯇꯩ ꯀꯔꯤꯝꯇꯒꯤ ꯅꯠꯇꯦ, ꯂꯥꯏꯔꯕ ꯏꯅꯥꯛ ꯈꯨꯟꯕ ꯑꯗꯨꯒꯤ ꯅꯨꯡꯉꯥꯏꯍꯟꯅꯕ ꯑꯗꯨ ꯑꯗꯥꯒꯤ ꯋꯥ ꯑꯃꯠꯇ ꯍꯥꯏꯗꯅ ꯅꯔꯦꯟꯗ꯭ꯔ ꯃꯣꯗꯤ ꯍꯧꯖꯤꯛ ꯍꯧꯖꯤꯛꯃꯛ ꯃꯅꯤꯄꯨꯔꯒꯤꯗꯃꯛꯇ ꯃꯃꯤꯠ ꯇꯥꯡꯉꯕ ꯃꯅꯥ ꯄꯪꯕ ꯑꯣꯏꯅ ꯂꯩꯔꯕ ꯅꯔꯦꯟꯗ꯭ꯔ ꯃꯣꯗꯤꯁꯤꯒꯤ ꯑꯍꯨꯝꯁꯨꯕ ꯇꯥꯝꯒꯤ ꯄ꯭ꯔꯥꯏꯝ ꯃꯤꯅꯤꯁꯇꯔ ꯑꯣꯏꯅꯅꯕꯒꯤꯗꯃꯛꯇ ꯇꯧꯕ ꯏꯂꯦꯛꯁꯟꯅꯤ ꯍꯥꯏꯗꯅ ꯐꯥꯎꯕ ꯍꯥꯏꯒꯠꯂꯛꯏꯕꯅꯦꯕ꯫ ꯁꯤꯒꯤ ꯁꯤꯁꯇꯦꯝꯁꯤꯗ ꯑꯩꯈꯣꯏꯁꯦ ꯄꯣꯂꯤꯇꯤꯀꯦꯜ ꯁꯤꯁꯇꯦꯝ ꯑꯁꯤꯅ ꯅꯥꯛꯄꯥꯛ ꯇꯥꯍꯜꯂꯤ ꯍꯥꯏꯕꯗꯨꯗꯤ ꯑꯗꯣꯝꯒꯤ ꯃꯤꯔꯥꯖꯒꯤ ꯀꯣꯏꯁꯟꯗꯣ ꯏꯁꯝ ꯁꯝꯅ ꯄꯣꯂꯤꯇꯤꯀꯦꯜ ꯁꯤꯁꯇꯦꯝꯁꯤꯅ ꯇꯥꯍꯟꯕꯅꯤꯀꯣ꯫ ꯑꯗꯨꯕꯨ ꯃꯤꯁꯤꯅ ꯐꯖꯅ ꯂꯤꯡꯉꯗꯤ ꯕꯦꯡꯒꯣꯜꯗ, ꯇꯥꯃꯤꯜꯗ, ꯃꯍꯥꯔꯥꯁꯇ꯭ꯔꯗ, UPꯗ ꯑꯗꯨꯗꯤ ꯇꯥꯍꯟꯗꯦ꯫ ꯑꯩꯈꯣꯏꯒꯤ ꯁꯤꯗꯗꯤ ꯑꯁꯤꯒꯤ ꯄꯣꯠꯁꯤ System itself ꯁꯤꯅ, it is not a politics, rather it is the political system itself ꯁꯤꯅ ꯃꯅꯤꯄꯨꯔꯒꯤ ꯄꯤꯄꯜꯁꯀꯤ ꯑꯦꯁꯄꯤꯔꯦꯁꯟ ꯃꯌꯥꯝ, ꯏꯟꯇꯔꯦꯁ ꯃꯌꯥꯝꯁꯦ ꯃꯤꯠ ꯑꯞ ꯇꯧꯕ ꯉꯝꯗꯕꯒꯤ ꯋꯥꯍꯪ ꯑꯃꯗꯤ ꯂꯩꯔꯤ꯫ ꯄꯥꯕꯨꯡꯗ ꯃꯈꯥ ꯇꯥꯅ ꯂꯥꯛꯆꯅꯤꯡꯕꯁꯦ, ꯑꯩꯈꯣꯏꯒꯤ ꯑꯃꯪ ꯗ ꯀꯝꯃ꯭ꯌꯨꯅꯤꯇꯤꯁ, ꯄꯥꯕꯨꯡ ꯀꯣ, ꯉꯁꯥꯏꯗꯒꯤ ꯍꯥꯏꯔꯤꯁꯦ ꯑꯩꯈꯣꯏꯅ ꯑꯌꯥꯝꯕꯅꯗꯤ ꯑꯩꯈꯣꯏ TV ꯗꯤꯁꯀꯁꯟꯁꯤꯒꯤ ꯃꯄꯨꯡ ꯑꯣꯏꯅ ꯁ꯭ꯄꯤꯀꯔ ꯃꯌꯥꯝꯁꯦ ꯇꯝꯄꯥꯛꯀꯤ ꯃꯤ ꯉꯥꯛꯇ ꯑꯣꯏꯕꯅꯤꯅ, so we have been calling out to Kukis ꯀꯣ꯫ ꯑꯗꯨꯒ ꯀꯨꯀꯤꯒꯤ ꯑꯁꯣꯏꯕ ꯃꯌꯥꯝ ꯑꯃ ꯑꯗꯨꯝ ꯍꯥꯏꯔꯤ, ꯀꯨꯀꯤꯗ ꯇꯧꯍꯟꯅꯤꯡꯕ ꯑꯄꯥꯝꯕ ꯃꯌꯥꯝ ꯑꯃ ꯍꯥꯏꯔꯤ, ꯑꯦꯟ ꯋꯔꯁ, ꯑꯩꯈꯣꯏꯅ ꯑꯩꯈꯣꯏꯒꯤ ꯑꯦꯔꯤꯌꯥ ꯈꯔꯗ ꯍꯥꯏꯕ ꯇꯥꯔꯦ, ꯃꯩꯇꯩꯅꯗꯤ ꯀꯔꯤ ꯀꯔꯤ ꯇꯧꯕ ꯌꯥꯏ, ꯁꯣ ꯗꯦꯠ ꯑꯩꯈꯣꯏꯒꯤ ꯁꯣꯂꯨꯁꯟ ꯑꯃ ꯄꯨꯔꯛꯄ ꯌꯥꯅꯕ, ꯑꯃꯁꯨꯡ ꯑꯦꯠ the ꯁꯦꯝ ꯇꯥꯏꯝ ꯑꯩꯈꯣꯏꯒꯤ ꯃꯅꯤꯄꯨꯔꯒꯤ ꯌꯨꯅꯤꯇꯤ ꯑꯃ ꯄꯨꯔꯛꯄ ꯌꯥꯅꯕ among the Meitei community and also among the people of Manipur, ꯑꯁꯤꯗ ꯌꯨꯅꯤꯇꯤ ꯄꯨꯔꯛꯅꯕꯒꯤꯗꯃꯛꯇ ꯃꯩꯇꯩꯅꯗꯤ ꯀꯔꯤ ꯇꯧꯕ ꯌꯥꯏ, ꯃꯩꯇꯩꯒꯤ ꯑꯣꯏꯅ ꯗꯥꯏꯇ ꯀꯔꯤ ꯂꯧꯕ ꯌꯥꯏ, ꯁꯤ ꯄꯥꯕꯨꯡꯒꯤ ꯃꯤꯠꯌꯦꯡꯗ ꯀꯃꯥꯏꯅ ꯂꯩ? ꯑꯩꯈꯣꯏꯅ ꯉꯁꯥꯏ ꯍꯥꯏꯅꯈ꯭ꯔꯦ, ꯃꯌꯥꯝꯅ ꯂꯣꯏꯅ ꯌꯥꯅꯔꯦ, ꯐꯒꯦꯔꯥ ꯐꯔꯣꯏꯔꯥ ꯃꯩꯇꯩꯅ ꯃꯦꯖꯣꯔꯤꯇꯤꯅꯤ꯫ ꯁꯝꯅ ꯏꯃꯨꯡ ꯃꯅꯨꯡꯗ ꯍꯥꯏꯔꯒꯅ ꯕꯤꯒ ꯕ꯭ꯔꯥꯗꯔꯅꯤ, ꯇꯥꯗ ꯑꯍꯟꯗꯨꯅꯦꯕ ꯑꯩꯈꯣꯏꯁꯦ꯫ ꯏꯃꯥ ꯏꯄꯥꯁꯤꯅ ꯍꯦꯛ ꯄꯣꯛꯄꯗꯒꯤ ꯈ꯭ꯋꯥꯏꯗꯒꯤ ꯑꯍꯟꯗꯣ ꯑꯩꯈꯣꯏꯅ ꯑꯣꯏꯌꯦꯕ꯫ ꯑꯗꯨꯅ ꯏꯆꯤꯜ ꯏꯅꯥꯎ 34 ꯂꯩꯕ ꯑꯁꯤꯗ ꯃꯁꯤꯕꯨ ꯐꯖꯅ ꯑꯩꯈꯣꯏꯅ ꯄꯨꯅꯅꯕꯒꯤꯗꯃꯛꯇ ꯑꯩꯈꯣꯏꯁꯦ ꯐꯤꯠ ꯑꯣꯏꯕ ꯇꯥꯏꯌꯦꯕ꯫ ꯃꯌꯥꯝꯕ ꯑꯃ ꯑꯣꯏꯕꯒꯤ, ꯃꯦꯖꯣꯔꯤꯇꯤ ꯑꯃ ꯑꯣꯏꯕꯒꯤ, ꯑꯗꯨꯒꯨꯝꯕ ꯑꯩꯈꯣꯏ ꯕꯤꯒ ꯕ꯭ꯔꯗꯔ ꯑꯃ ꯑꯣꯏꯕꯒꯤ ꯑꯗꯨꯒꯨꯝꯕ ꯂꯤꯡꯖꯦꯜ ꯊꯧꯅꯥꯗꯣ ꯑꯗꯨ ꯂꯩꯅꯅꯕ ꯑꯩꯈꯣꯏ ꯍꯣꯠꯅꯕ ꯑꯃ ꯆꯪꯉꯦꯕ꯫ ꯑꯗꯨꯅꯅꯤ ꯑꯩꯈꯣꯏꯅ, ꯑꯩꯅ ꯌꯥꯎꯖꯕ, ꯑꯣꯖꯥ ꯁꯣꯅꯥꯝꯁꯨ ꯌꯥꯎꯕ, ꯑꯗꯨꯅ ꯇꯔꯥꯒꯤ ꯆꯩꯁꯨ ꯍꯥꯏꯗꯅ ꯑꯩꯈꯣꯏ ꯃꯤꯇꯩ ꯈꯛꯇꯒꯤ ꯈꯜꯂꯝꯕ ꯅꯠꯇꯦ, ꯂꯣꯏꯅꯃꯛꯀꯤ ꯑꯄꯨꯟꯕꯒꯤ ꯈꯟꯗꯨꯅ ꯂꯥꯛꯄꯗꯣ, ꯃꯤꯇꯩꯁꯤ ꯂꯤꯡꯗ꯭ꯔꯕꯨꯗꯤ ꯑꯇꯩꯁꯤꯁꯨ ꯌꯥꯔꯔꯣꯏ ꯍꯥꯏꯗꯅ ꯇꯔꯥꯒꯤ ꯆꯩꯁꯨ ꯑꯣꯏꯗꯅ ꯑꯈꯪ ꯑꯍꯩ ꯃꯌꯥꯝ ꯄꯨꯜꯂꯒ ꯃꯁꯤ ꯁꯥꯒꯠꯅꯕ ꯍꯣꯠꯅꯔꯤꯕ꯫ ꯑꯗꯨꯅ ꯍꯧꯖꯤꯛꯀꯤ ꯄꯣꯏꯟꯠꯇꯨꯗ ꯂꯥꯛꯑꯒ ꯑꯁꯤꯒꯨꯝꯕꯁꯦ ꯑꯩꯈꯣꯏ ꯄꯨꯝꯅꯃꯛꯅ ꯍꯣꯠꯅꯃꯤꯟꯅꯒꯗꯕꯅꯤ꯫ ꯃꯩꯇꯩ, ꯃꯩꯇꯩ ꯄꯥꯉꯜ, ꯑꯗꯩ ꯀꯨꯀꯤꯅꯤ ꯍꯥꯏꯕ ꯈꯪꯅꯔꯤꯕ ꯀꯥꯡꯕꯨ, ꯃꯅꯤꯄꯨꯔꯕꯨ ꯅꯨꯡꯁꯤꯕ, ꯑꯗꯨꯒ ꯅꯥꯒꯥꯅꯤ ꯍꯥꯏꯅ ꯂꯩꯔꯤꯕ, ꯑꯗꯨꯒ ꯑꯇꯩ ꯑꯇꯩ ꯄꯨꯂꯞ ꯑꯁꯤꯅ ꯑꯩꯈꯣꯏ ꯄꯨꯝꯅꯃꯛ ꯆꯥꯎꯈꯠꯃꯤꯟꯅꯒꯗꯕꯅꯤ꯫ ꯆꯥꯎꯈꯠꯃꯤꯟꯅꯅꯕ ꯍꯣꯠꯅꯕꯗ ꯍꯥꯟꯅ ꯂꯧꯔꯛꯈꯤꯕꯗꯗꯤ ꯃꯤꯔꯥꯖ, ꯉꯁꯥꯏ ꯑꯣꯖꯥ ꯁꯣꯅꯥꯝꯅ ꯍꯥꯏꯕꯗꯤ ꯃꯤꯇꯩꯗꯤ ꯃꯤꯇꯩꯗꯒꯤꯅꯦ ꯍꯥꯏꯗꯅ ꯑꯀꯨꯞꯄ ꯃꯤꯠꯌꯦꯡꯗ ꯂꯩꯇꯦꯕ꯫ ꯑꯩꯈꯣꯏꯒꯤ ꯅꯨꯡꯁꯤꯈ꯭ꯔꯕ ꯑꯂꯤꯃꯨꯗꯤꯟ, ꯁ꯭ꯇꯦꯠꯍꯨꯗ ꯐꯪꯕꯒꯤ ꯑꯍꯥꯟꯕ ꯆꯤꯐ ꯃꯤꯅꯤꯁꯇꯔꯁꯦ ꯃꯩꯇꯩ ꯑꯣꯏꯖꯔꯕꯁꯨ ꯃꯩꯇꯩ ꯄꯥꯉꯜ ꯁꯤ ꯃꯥꯏꯅꯣꯔꯤꯇꯤꯅꯤꯗꯅ, ꯑꯁꯤꯗ ꯆꯤꯐꯁꯦ ꯄꯤꯊꯣꯛꯑꯦꯕ꯫ ꯂꯩꯁꯥꯡꯗ ꯄꯤꯊꯣꯛꯏ, ꯑꯣꯖꯥ ꯂꯩꯁꯥꯡꯗ ꯈ꯭ꯋꯥꯏꯗꯒꯤ ꯁꯥꯡꯕ ꯆꯤꯐ ꯃꯤꯅꯤꯁꯇꯔ ꯏꯕꯣꯕꯤꯒꯤ ꯍꯦꯛ ꯃꯊꯪꯗ ꯍꯥꯏꯇꯥꯔꯦ, ꯑꯁꯤ ꯑꯣꯏꯈꯤꯕꯅꯤ꯫ ꯑꯗꯨꯗꯒꯤ ꯀꯩꯅꯣꯗ ꯌꯥꯡꯃꯥꯁꯨ ꯁꯩꯖꯥ ꯃꯔꯥꯏꯕꯛ ꯊꯤꯗꯅ ꯉꯟꯅ ꯁꯤꯈꯤꯕꯅꯤ꯫ ꯂꯣꯏ ꯄꯤꯊꯣꯛꯑꯦ꯫ ꯏꯚꯟ ꯍꯣꯀꯨꯃꯥ ꯍꯥꯎꯀꯤꯞ ꯈꯪꯗꯦ, ꯑꯃ ꯈꯪꯗꯦ, ꯀꯔꯤꯒꯨꯝꯕ ꯀꯨꯀꯤꯗ ꯃꯇꯤꯛ ꯆꯥꯕ ꯂꯩꯔꯝꯃꯒꯗꯤ ꯑꯗꯨꯗꯁꯨ ꯑꯣꯏꯕꯗ ꯅꯣ ꯄ꯭ꯔꯣꯕ꯭ꯂꯦꯝ꯫ ꯀꯔꯦꯛ꯫ ꯑꯗꯨꯒꯨꯝꯕꯒꯤ ꯄꯣꯠ ꯑꯗꯨꯗ ꯂꯥꯜꯍꯧꯔꯤꯕ ꯈꯣꯠꯂꯤꯕꯗ ꯑꯩꯈꯣꯏꯒꯤ ꯃꯔꯨꯞ ꯄ꯭ꯔꯣꯐꯦꯁꯔ ꯁꯅꯥꯖꯥꯎꯕꯅ, ꯕ꯭ꯔꯗꯔ ꯃꯨꯏꯕꯥꯅ ꯂꯥꯛꯇꯅ ꯂꯥꯜꯍꯧꯕ ꯇꯣꯛꯑꯦ, ꯃꯅꯤꯄꯨꯔꯒꯤ ꯁꯥꯁꯣꯟꯁꯦ ꯑꯩ ꯄꯥꯏꯔꯒꯦ, ꯑꯗꯣ ꯃꯥ ꯆꯤꯐ ꯃꯤꯅꯤꯁꯇꯔꯁꯤ ꯃꯌꯥꯝꯅ ꯑꯣꯏꯌꯣ ꯍꯥꯏꯅꯦꯕ꯫ ꯑꯗꯨꯒꯤꯗꯤ ꯑꯣꯏꯊꯣꯛꯄꯕꯨꯗꯤ ꯂꯩꯇ꯭ꯔꯦꯀꯣ꯫ ꯑꯗꯨꯅ ꯑꯩꯈꯣꯏꯗ ꯃꯤꯆꯪ ꯃꯤꯈꯥꯏ ꯅꯥꯏꯕ ꯑꯗꯨ ꯇꯧꯕ ꯈꯣꯠꯄ꯫ ꯃꯇꯥꯡꯁꯤꯗ ꯄꯥꯕꯨꯡꯒꯤ ꯃꯔꯛꯁꯨ ꯊꯠꯂꯒ, ꯄꯥꯕꯨꯡ ꯌꯥꯝ ꯊꯃꯣꯏ ꯁꯦꯡꯅ ꯍꯥꯏꯇꯥꯔꯦ, ꯄꯥꯕꯨꯡꯁꯤ ꯃꯤꯌꯥꯝꯒꯤ ꯑꯦꯛꯇꯤꯚꯂꯤ, ꯄꯥꯕꯨꯡ ꯏꯚꯟ ꯄꯣꯂꯤꯇꯤꯛꯁꯇ ꯐꯥꯎ ꯌꯥꯎꯔꯝꯕꯅꯤ, ꯃꯤꯌꯥꯝꯒꯤ ꯈꯣꯜꯂꯥꯎ ꯄꯨꯔꯒ ꯃꯇꯝ ꯑꯃꯗ꯫ ꯃꯇꯝ ꯆꯨꯞꯄꯗ ꯑꯦꯅꯤ ꯏꯁꯨ ꯑꯃ ꯂꯩꯕ ꯀꯥꯟꯗ ꯄꯥꯕꯨꯡ ꯈꯥꯏꯗꯦꯝꯃꯅꯤ ꯌꯥꯎꯗꯦ ꯍꯥꯏꯕꯁꯦ ꯑꯩꯈꯣꯏ ꯇꯥꯗꯦ꯫ ꯑꯦꯅꯤ ꯃꯤꯌꯥꯝꯒꯤ ꯃꯤꯇꯤꯡ ꯑꯆꯧꯕ ꯑꯃ ꯑꯣꯏꯔꯦ, ꯅꯠꯇ꯭ꯔꯒ ꯁꯤꯚꯤꯜ ꯁꯣꯁꯥꯏꯇꯤ ꯃꯌꯥꯝꯒꯤ ꯃꯔꯛꯇ ꯑꯟꯗꯔꯁꯇꯦꯟꯗꯤꯡ ꯑꯃ ꯄꯨꯔꯛꯅꯕꯕꯨ ꯑꯣꯏꯔꯦ, ꯃꯌꯥꯝꯒꯤ, ꯃꯅꯤꯄꯨꯔ ꯃꯤꯌꯥꯝꯒꯤ ꯍꯥꯏꯕ ꯋꯥꯔꯦꯞ ꯑꯃ ꯂꯧꯒꯦ ꯍꯥꯏꯔꯒꯗꯤ ꯄꯥꯕꯨꯡ ꯑꯗꯨꯝ ꯌꯥꯎꯔ ꯂꯥꯛꯏ ꯉꯁꯤꯐꯥꯎꯗ꯫ ꯄꯥꯕꯨꯡ ꯊꯃꯣꯏ ꯁꯦꯡꯅ ꯑꯃꯛꯄ ꯑꯝꯇ ꯌꯥꯎꯗꯅ ꯄꯥꯕꯨꯡ ꯁꯦꯡꯅ ꯈꯨꯝꯕꯤꯌꯨ ꯄꯥꯕꯨꯡ꯫ ꯉꯁꯤ ꯉꯁꯤꯒꯤ ꯃꯅꯤꯄꯨꯔ ꯃꯤꯌꯥꯝꯒꯤ ꯁꯥꯏꯀꯤꯅ, ꯉꯁꯤ ꯉꯁꯤꯒꯤ ꯃꯅꯤꯄꯨꯔ ꯃꯤꯌꯥꯝꯒꯤ ꯃꯦꯟꯇꯦꯂꯤꯇꯤꯁꯤꯅ ꯍꯧꯖꯤꯛ ꯍꯧꯖꯤꯛꯁꯤꯗ ꯄꯥꯕꯨꯡ ꯑꯂꯤꯃꯨꯗꯤꯟꯒꯨꯝꯕ ꯆꯤꯐ ꯃꯤꯅꯤꯁꯇꯔ ꯑꯃ ꯍꯥꯏꯕ ꯇꯥꯔꯦ, ꯄꯥꯕꯨꯡꯅ ꯉꯁꯥꯏ ꯏꯃꯥꯖꯤꯟ ꯇꯧꯔꯤꯕ ꯑꯄꯤꯛꯄ ꯀꯝꯃ꯭ꯌꯨꯅꯤꯇꯤ ꯑꯃꯗꯒꯤ, ꯅꯠꯇ꯭ꯔꯒꯅ ꯇꯥꯡꯈꯨꯜ ꯑꯃꯗꯒꯤ, ꯅꯠꯇ꯭ꯔꯒꯅ ꯀꯕꯨꯏ ꯑꯃꯗꯒꯤ, ꯅꯠꯇ꯭ꯔꯒꯅ ꯑꯦꯅꯤ ꯑꯗꯔ ꯀꯝꯃ꯭ꯌꯨꯅꯤꯇꯤ ꯑꯄꯤꯛꯄ ꯑꯃꯗꯒꯤ, ꯑꯥꯏꯃꯣꯜ ꯑꯣꯏꯕ ꯌꯥꯏ, ꯑꯃꯗꯒꯤ ꯏꯃꯥꯖꯤꯟ ꯇꯧꯕ ꯉꯝꯕ꯭ꯔꯥ ꯍꯥꯏꯕꯒꯤ ꯋꯥꯍꯪꯁꯤꯅꯦ ꯄꯥꯕꯨꯡ꯫ ꯍꯣꯏ, ꯑꯗꯣ ꯍꯧꯖꯤꯛꯃꯛꯇꯤ ꯅꯥꯒꯥ ꯃꯔꯛꯇꯒꯤꯗꯤ ꯂꯩꯕ ꯌꯥꯏ, ꯄꯥꯉꯟꯗꯒꯤꯁꯨ ꯂꯩꯕ ꯌꯥꯏ꯫ ꯑꯗ ꯀꯨꯀꯤꯒꯤꯗꯤ ꯃꯥꯅ ꯂꯩꯔꯤꯕ ꯃꯦꯟꯇꯥꯂꯤꯇꯤꯁꯤꯅ, ꯀꯨꯀꯤ ꯑꯐꯕꯁꯨ ꯂꯩꯀꯣ, ꯑꯩꯈꯣꯏꯒꯤ ꯃꯔꯨꯞ ꯃꯄꯥꯡ ꯍꯧꯖꯤꯛ ꯍꯧꯖꯤꯛ ꯃꯥ ꯑꯗꯨꯝ ꯐꯣꯟ ꯅꯨꯡ ꯐꯥꯎꯅꯕ ꯂꯩ, ꯃꯄꯥꯟ ꯊꯣꯡꯗ ꯋꯥꯔꯤ ꯁꯥꯟꯅꯕ ꯌꯥꯗꯕꯒꯤ ꯋꯥꯅꯤ꯫ ꯊꯨꯒꯥꯏꯕ ꯄꯥꯝꯗꯕ, ꯃꯅꯤꯄꯨꯔꯁꯦ ꯑꯃꯠꯇ ꯑꯣꯏꯅ ꯄꯨꯟꯅ, ꯃꯩꯇꯩ ꯌꯥꯎꯗ꯭ꯔꯕꯗꯤ ꯀꯨꯀꯤ ꯑꯔꯤꯕ ꯑꯩꯈꯣꯏ ꯍꯤꯡꯕ ꯉꯝꯗꯦ, ꯑꯩꯈꯣꯏ ꯌꯥꯎꯗ꯭ꯔꯗꯤ ꯃꯩꯇꯩꯅꯁꯨ ꯍꯤꯡꯕ ꯉꯝꯕ꯭ꯔꯥ ꯍꯥꯏꯗꯅ ꯍꯥꯏꯅꯕ ꯂꯩꯌꯦꯕ꯫ ꯑꯗꯨꯕꯨ ꯃꯥ ꯐꯣꯟ ꯇꯧꯔꯛꯄ ꯑꯗꯨꯃꯛꯇꯗ ꯑꯩꯒꯤ ꯀꯨꯀꯤꯁꯤꯡ ꯇꯥꯈ꯭ꯔꯒꯗꯤ ꯃꯩ ꯊꯥꯕꯤꯒꯅꯤ, ꯁꯥꯗꯥ ꯇꯥꯗꯥ, ꯑꯗꯨ ꯅꯠꯇ꯭ꯔꯒ ꯃꯔꯨꯞ ꯍꯥꯏꯗꯅ ꯇꯧꯔꯤꯕꯅꯦꯕ꯫ ꯑꯗꯨꯅ ꯑꯩꯈꯣꯏ ꯍꯧꯖꯤꯛꯀꯤ ꯇꯧꯔꯤꯕꯁꯤꯗ ꯀꯨꯀꯤꯁꯤ ꯑꯔꯥꯟꯕ ꯇꯧꯕ ꯈꯔꯅ ꯇꯧꯖꯔꯒꯁꯨ ꯂꯣꯏꯅꯃꯛ ꯇꯦꯝꯈꯤꯕ ꯑꯣꯏꯅ, ꯏꯟꯐ꯭ꯂꯨꯌꯦꯟꯁ ꯅꯣꯡꯃꯩꯅ ꯑꯣꯏꯔꯣ ꯅꯠꯇꯕꯅ ꯑꯣꯏꯔꯣ, ꯑꯁꯤꯒꯤ ꯄꯣꯠ ꯑꯃ ꯑꯩꯈꯣꯏꯅ ꯌꯦꯡꯅꯤꯡꯕꯅꯤ꯫ MLA 10 ꯀꯨꯀꯤꯒꯤꯅꯤ ꯍꯥꯏꯔꯤꯕ ꯃꯣꯏꯅ ꯍꯥꯏꯕꯗꯤ ꯋꯥꯅꯤꯀꯣ, ꯑꯩꯈꯣꯏꯒꯤ MLAꯗ ꯀꯨꯀꯤ MLA, ꯄꯥꯉꯜ MLA, Meitei MLA, Naga MLA ꯍꯥꯏꯅ ꯂꯩꯕ ꯌꯥꯗꯦ꯫ MLA ꯃꯅꯤꯄꯨꯔꯒꯤ ꯂꯝꯗꯨꯗꯒꯤ ꯀꯥꯔꯛꯄ ꯍꯥꯏꯕꯒꯤ ꯋꯥꯅꯤ꯫ ꯑꯗꯨꯅ ꯂꯩꯔꯤꯕꯁꯤꯡ ꯑꯁꯤꯅ ꯃꯈꯣꯏꯅ ꯈꯥꯏꯗꯣꯛꯄ, ꯃꯅꯤꯄꯨꯔꯗꯒꯤ ꯇꯣꯈꯥꯏꯅ ꯇꯥꯔꯒꯦ, ꯃꯩꯇꯩ ꯆꯤꯐ ꯃꯤꯅꯤꯁꯇꯔꯒꯤ ꯃꯈꯥꯗ ꯂꯩꯔꯔꯣꯏ ꯍꯥꯏꯅ ꯆꯤꯐ ꯃꯤꯅꯤꯁꯇꯔꯕꯨ ꯃꯩꯇꯩꯒꯤ ꯍꯥꯏꯕ ꯂꯩꯕ꯭ꯔꯣ? ꯕꯤꯔꯦꯟꯁꯦ ꯃꯩꯇꯩꯒꯤ ꯆꯤꯐ ꯃꯤꯅꯤꯁꯇꯔ ꯅꯠꯇꯦꯅ, ꯃꯥꯗꯤ ꯃꯅꯤꯄꯨꯔꯒꯤ ꯆꯤꯐ ꯃꯤꯅꯤꯁꯇꯔꯅꯤꯅꯦ꯫ ꯃꯥꯅ ꯆꯤꯐ ꯃꯤꯅꯤꯁꯇꯔ ꯑꯣꯏꯗ꯭ꯔꯀꯥꯟꯗ ꯃꯥ ꯃꯩꯇꯩ ꯑꯣꯏꯕ ꯌꯥꯏ, ꯍꯩꯉꯥꯡꯒꯤ ꯑꯣꯏꯕ ꯌꯥꯏ, ꯅꯠꯇ꯭ꯔꯒ ꯃꯣꯏ ꯌꯨꯝꯒꯤ ꯑꯣꯏꯕ ꯌꯥꯏ, ꯑꯗꯨꯅ ꯑꯃꯅꯦꯕ꯫ ꯃꯥꯅ as and when chief minister ꯑꯣꯏꯔꯀꯥꯟꯗ ꯍꯣꯜ ꯃꯅꯤꯄꯨꯔꯒꯤꯅꯦꯕ꯫ ꯍꯧꯖꯤꯛꯀꯤ ꯀꯨꯀꯤꯒꯤ MLA 10ꯅ ꯍꯥꯏꯗꯨ ꯀꯨꯀꯤꯒꯤ MLA ꯈꯛꯇ ꯅꯠꯇꯦ, ꯃꯅꯤꯄꯨꯔꯒꯤ AC ꯑꯃꯃꯝꯗꯒꯤ ꯀꯥꯔꯛꯄ ꯃꯤ 30,000, 40,000, 50,000ꯅ ꯃꯤꯌꯥꯝꯅ ꯊꯥꯒꯠꯂꯛꯄ ꯑꯗꯨꯒꯨꯝꯕ ꯑꯣꯏꯔꯤꯕꯅꯦꯕ꯫ ꯑꯗꯨꯅ ꯃꯣꯏꯁꯤꯡ ꯑꯁꯤꯅ ꯉꯥꯏꯍꯥꯛ ꯀꯤꯕꯒꯤ ꯅꯣꯡꯃꯩ ꯃꯤꯂꯤꯇꯦꯟꯁꯤꯡꯗꯨꯒꯤ ꯅꯣꯡꯃꯩ ꯆꯤꯟꯗꯣꯟꯗ ꯀꯤꯅꯁꯦ NSCN-IMꯒꯤ ꯒ꯭ꯔꯦꯇꯔ ꯅꯥꯒꯥꯂꯦꯟꯗ ꯁꯣꯏ ꯇꯧꯗꯕ ꯌꯥꯗꯦ ꯍꯥꯏꯗꯅ ꯑꯩꯈꯣꯏꯒꯤ ꯃꯔꯨꯝ ꯒꯥꯏꯈꯥꯡꯉꯝ ꯑꯩꯈꯣꯏ ꯀꯔꯤ ꯀꯔꯤ ꯀꯣꯡꯒ꯭ꯔꯦꯁꯀꯤ ꯌꯥꯝ ꯇꯧꯈꯤꯗꯅ꯫ ꯑꯗꯨ ꯍꯞꯇꯥ ꯐꯥꯗꯦ꯫ ꯃꯁꯤ ꯒꯟ ꯄꯣꯏꯟꯠꯇ ꯑꯩꯈꯣꯏꯗ ꯊ꯭ꯔꯦꯠ ꯇꯧꯕꯅꯅꯤ ꯍꯥꯏꯅ ꯇꯧꯔꯒ, ꯑꯣ, ꯌꯥꯔꯦ, ꯌꯥꯔꯦ, ꯃꯌꯥꯝ ꯇꯧꯔꯒ ꯑꯗꯨ ꯃꯊꯪ ꯚꯣꯠ ꯂꯦꯞꯇꯅ ꯗꯦꯄꯨꯇꯤ ꯆꯤꯐ ꯃꯤꯅꯤꯁꯇꯔ ꯑꯣꯏ, ꯃꯟꯇ꯭ꯔꯤ ꯃꯟꯗꯣꯟꯗ ꯑꯗꯨꯝ ꯌꯥꯎꯏ꯫ ꯑꯗꯨꯒꯨꯝꯅ ꯑꯩꯈꯣꯏꯅ MLA 10ꯁꯤꯁꯨ ꯈꯜꯂꯨꯏꯑꯕ, ꯀꯤꯗꯅ ꯇꯧꯔꯝꯒꯅꯤ꯫ ꯑꯗꯨꯅ ꯊꯥ 1, 2ꯗꯤ, 3ꯗꯤ, 4ꯗꯤ ꯍꯥꯏ, ꯍꯧꯖꯤꯛ ꯆꯍꯤ 1 ꯐꯥꯔꯦ꯫ ꯁꯤꯐꯥꯎꯗ, ꯌꯦꯁ, ꯑꯩꯈꯣꯏ ꯀꯤꯗꯅ ꯇꯧꯕꯅꯤ ꯍꯥꯏꯗꯤ ꯑꯩꯈꯣꯏ ꯋꯦꯇꯤꯡ ꯍꯥꯏꯕꯁꯦ ꯆꯤꯐ ꯃꯤꯅꯤꯁꯇꯔꯗ ꯑꯩꯈꯣꯏꯅ ꯍꯥꯏꯔꯤꯕ ꯂꯥꯎꯔꯤꯕꯅꯤꯅ ꯑꯩꯈꯣꯏ ꯃꯌꯥꯝꯅ, ꯀꯔꯤꯅꯣ ꯅꯪꯒꯤ ꯃꯤꯅꯤꯁꯇꯔ ꯑꯅꯤꯗꯨꯗꯤ ꯂꯧꯊꯣꯛꯎꯗꯅ, ꯃꯅꯤꯄꯨꯔ ꯊꯨꯒꯥꯏꯅꯦꯅ ꯍꯥꯏꯔꯒ, ꯅꯪꯒꯤ ꯆꯤꯐ ꯃꯤꯅꯤꯁꯇꯔꯅ ꯍꯥꯏꯕ ꯏꯟꯗ꯭ꯔꯕ, ꯅꯪꯒꯤ ꯄꯥꯔꯇꯤꯅ ꯍꯥꯏꯕ ꯏꯟꯗ꯭ꯔꯕ ꯃꯣꯏ ꯇꯔꯦꯠꯇꯣ, ꯑꯗꯨꯗꯤ ꯋꯥꯔꯛꯎꯗꯅ ꯍꯥꯏꯕꯁꯤꯗ ꯀꯔꯤꯝ ꯇꯧꯕꯤꯗ꯭ꯔꯤꯕꯅꯦꯕ꯫ ꯑꯃꯔꯣꯝꯗ ꯑꯗꯨ ꯀꯔꯤꯝ ꯇꯧꯕꯤꯗ꯭ꯔꯤꯕꯁꯦ ꯃꯈꯣꯏꯒ ꯑꯩꯈꯣꯏꯒ ꯑꯃꯠꯇꯅꯤ ꯍꯥꯏꯗꯅ ꯈꯟꯕꯒꯤ ꯑꯩꯈꯣꯏꯅꯕꯨꯗꯤ ꯄꯦꯟꯗꯗꯅ ꯆꯩꯕꯤꯔꯤꯑꯕ꯫ ꯑꯥꯏꯟ ꯊꯨꯒꯥꯏꯔꯤꯕꯗꯣ ꯅꯪ ꯀꯟꯈꯠꯇꯅ ꯊꯝꯃꯤ ꯀꯔꯤꯒꯤꯅꯣ ꯍꯥꯏꯔꯤꯕꯅꯦꯕ꯫ ꯑꯗꯣ ꯑꯩꯈꯣꯏꯗꯤ ꯑꯗꯨꯒꯨꯝꯕꯒꯤ ꯁꯥꯒꯠꯄꯁꯦ ꯃꯩꯇꯩ ꯑꯣꯏꯅ ꯍꯥꯏꯇꯥꯔꯒꯗꯤ ꯕꯤꯒ ꯕ꯭ꯔꯗꯔꯒꯤ ꯔꯣꯜꯁꯤꯗ ꯑꯩꯈꯣꯏꯗꯤ ꯑꯗꯨ ꯑꯗꯥ ꯈꯥꯏꯕ ꯂꯩꯇꯦ꯫ ꯃꯣꯏꯅ ꯈꯥꯏꯍꯟꯕꯗꯨꯅ ꯍꯧꯖꯤꯛꯇꯤ ꯏꯀꯥꯏꯖꯔꯅꯤꯗꯣ, ꯍꯌꯦꯡ ꯂꯩꯃꯤꯟꯅꯕꯗ ꯀꯨꯀꯤ ꯑꯃꯒ ꯃꯩꯇꯩ ꯑꯃꯒ ꯒꯧꯍꯥꯇꯤꯗ ꯂꯦꯛꯃꯤꯟꯅꯕ ꯇꯥꯔꯦ ꯍꯥꯏꯔꯣ꯫ ꯅꯨꯡꯗꯥꯡ ꯃꯣꯏ ꯑꯅꯤ ꯇꯨꯝꯃꯤꯟꯅꯕꯁꯤ ꯀꯥ ꯑꯃꯗ ꯂꯦꯛꯃꯤꯟꯅꯕ ꯀꯥ ꯑꯃ ꯂꯦꯛꯃꯤꯟꯅꯕ ꯇꯥꯔꯗꯤ ꯑꯩꯅꯕꯨꯗꯤ ꯆꯝꯅ ꯈꯟꯒꯅꯤꯀꯣ꯫ ꯑꯗꯨ ꯃꯥꯗꯤ ꯈꯜꯂꯣꯏꯗꯣ꯫ ꯑꯗꯨ ꯃꯥꯗꯤ ꯈꯜꯂꯔꯣꯏ꯫ ꯑꯩ ꯑꯣꯏꯔꯗꯤ ꯈꯟꯒꯅꯦꯕ꯫ ꯑꯗ ꯀꯅꯥꯒꯨꯝꯕ ꯑꯃ ꯑꯣꯏꯔꯗꯤ ꯈꯔ ꯅꯍꯥꯅꯤꯅ ꯌꯦꯟꯗ꯭ꯔꯦꯝꯕꯝ ꯀꯤꯔꯟꯗꯨ, "ꯑꯩꯗꯤ ꯀꯤꯖꯩ" ꯍꯥꯏꯅ ꯈꯜꯂꯣꯏꯗꯕꯗꯣ꯫ ꯍꯥꯏꯗꯤ ꯁꯥꯎꯅꯤꯡꯕꯗꯒꯤ, ꯏ ꯁꯥꯕꯗꯒꯤ, "ꯑꯩꯕꯨꯗꯤ ꯃꯥ ꯀꯔꯤꯝ ꯇꯧꯔꯣꯏꯗ, ꯇꯧꯔꯁꯨ ꯑꯃꯨꯛꯇꯅꯤꯗ" ꯍꯥꯏꯗꯅ ꯈꯟꯒꯅꯦꯕ꯫ ꯑꯗꯨꯅ ꯃꯁꯦ ꯇꯧꯔꯤꯕ ꯑꯗꯨꯅꯅꯤ ꯏꯔꯥꯡ ꯑꯁꯦ꯫ ꯄꯥꯕꯨꯡ, ꯁꯤ ꯇꯁꯦꯡꯅ ꯍꯥꯏꯇꯥꯔꯦ, ꯑꯩꯁꯨ ꯍꯥꯏꯗꯤ ꯍꯟꯗꯛ ꯏꯔꯥꯡ ꯃꯅꯨꯡꯁꯤꯗ ꯃꯄꯥꯟꯁꯦ ꯐꯅꯌꯥꯝ ꯆꯠꯂꯦ, ꯑꯗꯨꯅ I have noticed many thing ꯀꯣ꯫ ꯃꯁꯤ ꯃꯤ ꯃꯌꯥꯝ ꯑꯃꯗ ꯊꯣꯛꯂꯝꯒꯅꯤ, ꯃꯔꯝꯗꯤ ꯏꯚꯟ ꯁꯤꯗ ꯍꯦꯛ ꯊꯣꯛꯈꯤꯕ ꯀꯥꯟꯗ ꯍꯥꯏꯇꯥꯔꯦ, ꯁ꯭ꯇꯥꯔꯇꯤꯡ ꯐ꯭ꯔꯣꯝ ꯅꯥꯒꯥꯂꯦꯟ, ꯑꯗꯒꯤ then Tripura, Delhi, Bangalore ꯅꯠꯇ꯭ꯔꯒ ꯒꯧꯍꯥꯇꯤ, ꯁꯤꯗ ꯌꯥꯝ ꯇꯣꯏꯅ ꯃꯁꯤ ꯊꯣꯛꯄ ꯌꯥꯕ, ꯑꯦꯅꯤ ꯍꯣꯇꯦꯜ ꯑꯃꯗ ꯃꯁꯤ ꯊꯣꯛꯄ ꯌꯥꯕ ꯊꯧꯗꯣꯛꯅꯤ, ꯃꯤ ꯃꯌꯥꯝ ꯑꯃ ꯊꯦꯡꯅꯔꯝꯒꯅꯤꯅ ꯈꯜꯂꯤ꯫ ꯃꯁꯤ ꯂꯣꯏꯁꯤꯟꯕ ꯌꯥꯕꯒꯤ ꯃꯇꯝꯗꯨꯗꯤ ꯍꯦꯟꯗꯣꯛꯑꯕꯅꯤ꯫ ꯇꯧꯕꯇꯕꯨ ꯉꯁꯥꯏ ꯗꯤꯁꯀꯁꯟꯁꯤꯒꯤ ꯃꯣꯃꯦꯟꯇꯝꯁꯦ ꯀꯥꯏꯍꯟꯅꯤꯡꯗꯕꯅꯤꯅ ꯑꯩ ꯑꯇꯦꯟꯕ ꯔꯥꯎꯟ ꯑꯃ, 1 ꯃꯤꯅꯤꯠ ꯔꯥꯎꯟꯗ ꯂꯥꯛꯆꯒꯦ꯫ ꯑꯩ ꯄꯥꯕꯨꯡꯗꯒꯤ ꯍꯧꯖꯒꯦ꯫ ꯄꯥꯕꯨꯡꯗ ꯍꯧꯖꯅꯤꯡꯕꯁꯦ, ꯑꯩꯈꯣꯏ ꯃꯅꯤꯄꯨꯔꯗ ꯂꯩꯔꯤꯕ ꯑꯩꯈꯣꯏꯒꯤꯁꯦ, ꯑꯩꯈꯣꯏ ꯌꯨꯅꯤꯇꯤ ꯏꯟ ꯗꯥꯏꯚꯔꯁꯤꯇꯤ ꯍꯥꯏꯕ ꯑꯃꯒꯤ ꯋꯥꯍꯪ ꯑꯃꯈꯛ ꯂꯩꯕꯅꯦ꯫ ꯇꯁꯦꯡꯅ ꯑꯩꯈꯣꯏꯗ ꯌꯨꯅꯤꯇꯤ ꯂꯩꯕ꯭ꯔꯥ ꯅꯠꯇ꯭ꯔꯒ ꯂꯩꯇꯕ꯭ꯔꯥ ꯍꯥꯏꯕꯗꯨꯅ ꯍꯧꯖꯤꯛ ꯍꯧꯖꯤꯛ ꯂꯩꯔꯤꯕ ꯔꯤꯌꯦꯂꯤꯇꯤꯁꯤꯗ ꯍꯪꯕ ꯌꯥꯕ ꯋꯥꯍꯪ ꯑꯃꯗꯤ ꯑꯣꯏꯔꯤ꯫ ꯃꯗꯨ ꯄꯨꯝꯅꯃꯛꯇꯨ ꯊꯝꯈ꯭ꯔꯀꯥꯟꯗ ꯑꯩꯒꯤ ꯀꯥꯡꯂꯨꯞ, ꯑꯩꯒꯤ ꯁꯥꯒꯩ ꯅꯠꯇ꯭ꯔꯒꯅ ꯑꯩꯅ ꯕꯤꯂꯣꯡ ꯇꯧꯔꯤꯕ ꯇ꯭ꯔꯥꯏꯕ, ꯃꯗꯨꯗ ꯌꯨꯝꯐꯝ ꯑꯣꯏꯔꯒ ꯑꯩꯈꯣꯏ ꯃꯁꯦꯟꯒꯤ ꯈꯦꯠꯅꯕꯗꯨ ꯅꯠꯇꯕ, ꯑꯩꯈꯣꯏ ꯃꯁꯦꯟꯒꯤ ꯃꯥꯟꯅꯕ ꯑꯃꯗꯤ ꯂꯩꯔꯤ꯫ ꯃꯗꯨ ꯀꯔꯤꯅꯣ ꯍꯥꯏꯕꯗꯤ ꯑꯩꯈꯣꯏ ꯃꯅꯤꯄꯨꯔꯤꯅꯤ ꯍꯥꯏꯕꯁꯤꯅꯤ꯫ ꯑꯩꯈꯣꯏꯒꯤ ꯃꯥꯟꯅꯕ ꯀꯃꯟ ꯑꯦꯂꯤꯃꯦꯟ ꯈꯔꯗ ꯌꯨꯝꯐꯝ ꯑꯣꯏꯔꯒ ꯁꯥꯒꯠꯂꯛꯄ ꯀꯝꯃ꯭ꯌꯨꯅꯤꯇꯤ ꯑꯃꯒꯤ ꯑꯥꯏꯗꯦꯟꯇꯤꯇꯤꯗꯨꯕꯨ ꯑꯩꯈꯣꯏ ꯃꯥꯂꯦꯝꯗ ꯅꯦꯁꯟ, ꯖꯥꯇꯤ ꯍꯥꯏꯗꯅ ꯈꯪꯅꯩ꯫ ꯑꯗꯨꯒꯨꯝꯕ ꯃꯅꯤꯄꯨꯔꯤ ꯖꯥꯇꯤ ꯑꯃꯒꯤ ꯃꯅꯨꯡ ꯆꯜꯂꯤꯕ ꯀꯥꯡꯂꯨꯞ, ꯖꯥꯇꯤ, ꯐꯨꯔꯨꯞ ꯃꯌꯥꯝ ꯑꯁꯤꯒꯤ ꯑꯄꯨꯟꯕ ꯃꯅꯤꯄꯨꯔꯤ ꯍꯥꯏꯕ ꯋꯥꯐꯝ ꯑꯗꯨꯅ ꯃꯥꯡ ꯊꯝꯃꯀꯥꯟꯗ ꯑꯩꯒꯤ ꯑꯩꯒꯤ ꯀꯥꯡꯂꯨꯞ, ꯑꯩꯒꯤ ꯑꯩꯒꯤ ꯖꯥꯇꯤ ꯍꯥꯏꯕꯗꯨ ꯉꯥꯛꯇꯪ, ꯃꯗꯨ ꯄ꯭ꯔꯥꯏꯚꯦꯠ ꯑꯣꯏꯅ ꯏꯁꯥꯒꯤ ꯏꯀꯥꯏ ꯈꯨꯝꯅꯕ ꯉꯥꯛꯑꯒ ꯉꯥꯛꯇꯪ ꯂꯩꯃꯤꯟꯅꯔꯀꯥꯟꯗ ꯃꯅꯤꯄꯨꯔꯤ ꯑꯃꯅ ꯑꯄꯨꯟꯕ ꯃꯅꯤꯄꯨꯔꯒꯤꯗꯃꯛꯇ ꯀꯔꯤ ꯇꯧꯐꯝ ꯊꯣꯛꯏ ꯍꯥꯏꯕ ꯋꯥꯍꯪꯁꯤꯗ ꯋꯥꯟ ꯂꯥꯏꯟꯒꯤ ꯄꯣꯏꯟꯠ ꯑꯅꯤꯗꯪ ꯄꯥꯕꯨꯡ ꯍꯥꯏꯕꯤꯔꯝꯃꯨ꯫ ꯍꯣꯏ, ꯑꯩꯈꯣꯏꯁꯦ "United we stand, divided we fall" ꯍꯥꯏꯕꯁꯤ ꯂꯥꯜꯍꯜꯂꯒ "United we fall, divided we stand" ꯍꯥꯏꯕꯗꯨꯗ ꯂꯥꯛꯄ ꯆꯨꯝꯃꯤ꯫ ꯀꯔꯝ ꯍꯥꯏꯅ? ꯑꯩꯈꯣꯏ ꯃꯤꯑꯣꯏꯕꯒꯤ ꯍꯛꯆꯥꯡꯗ ꯄ꯭ꯔꯃꯥꯟ ꯇꯧꯔꯒ ꯈꯣꯡ, ꯈꯨꯠ, ꯃꯥꯏ, ꯃꯤꯠ, ꯀꯣꯛ, ꯇꯣꯉꯥꯟ ꯇꯣꯉꯥꯟꯕ ꯃꯥꯏ ꯃꯥꯒꯤ ꯗꯤꯐꯔꯦꯟ ꯐꯪꯁꯟꯗꯨ ꯂꯣꯏꯅ ꯂꯩꯒꯅꯤ꯫ ꯑꯗꯨꯕꯨ ꯑꯩꯒꯤ ꯊꯃꯣꯏ, ꯑꯩꯒꯤ ꯍꯥꯔꯠ, ꯑꯩꯒꯤ ꯍꯛꯆꯥꯡ ꯑꯁꯤ ꯅꯥꯔꯕ ꯀꯥꯟꯗ ꯈꯨꯠꯅ ꯇꯣꯉꯥꯟꯅ ꯆꯠꯇꯦ, ꯈꯣꯡꯅ ꯇꯣꯉꯥꯟꯅ ꯆꯠꯂꯨꯗꯦ, ꯃꯤꯠꯅ ꯇꯣꯉꯥꯟꯅ ꯌꯦꯡꯉꯨꯗꯦ, ꯋꯥꯈꯜ ꯇꯣꯉꯥꯟꯅ ꯈꯜꯂꯨꯗꯦ꯫ ꯄꯨꯂꯞꯅ ꯑꯩꯒꯤ ꯍꯛꯆꯥꯡꯒꯤꯗꯃꯛ ꯈꯟꯕ ꯑꯗꯨꯃꯥꯏꯅ ꯑꯩꯈꯣꯏ ꯄꯨꯝꯅꯃꯛ ꯑꯁꯦ ꯑꯩꯈꯣꯏ ꯑꯃꯠꯇꯅꯤ꯫ We are all Indian. ꯑꯗꯨꯒ ꯑꯃꯨꯛ ꯄꯤꯛꯊꯔꯛꯄꯗ, "We are all Manipuris, let none divide us." ꯑꯩꯈꯣꯏꯒꯤ ꯍꯛꯆꯥꯡꯒꯤ ꯁꯔꯨꯛꯇ ꯑꯃꯒ ꯑꯃꯒ ꯀꯥꯏꯅꯕ ꯌꯥꯗꯕ ꯑꯗꯨꯒꯨꯝꯅ ꯑꯁꯦꯡꯕ ꯃꯅꯤꯄꯨꯔꯤꯁꯤꯡꯁꯦ ꯑꯃꯠꯇꯅꯤ ꯍꯥꯏꯕꯒꯤ ꯄꯣꯠꯇꯨꯗ ꯈꯦꯠꯅꯕ ꯃꯌꯥꯝ ꯂꯩꯁꯅꯨ꯫ ꯃꯥꯏ ꯃꯥꯒꯤ ꯇꯣꯉꯥꯟ ꯇꯣꯉꯥꯟ, ꯑꯩꯅ ꯈꯣꯡ, ꯈꯨꯠ, ꯃꯥꯏ, ꯃꯤꯠ, ꯃꯥꯏ ꯃꯥꯏ ꯐꯪꯁꯟ ꯂꯩꯗꯅ, ꯑꯗꯨꯃꯥꯏꯅ ꯈꯦꯠꯅꯔꯁꯅꯨ, ꯗꯤꯚꯥꯏꯗꯦꯠ ꯑꯣꯏꯔꯁꯅꯨ꯫ ꯑꯗꯨꯒ ꯌꯨꯅꯤꯇꯤ ꯏꯟ ꯗꯥꯏꯚꯔꯁꯤꯇꯤ ꯍꯥꯏꯕꯗꯨ ꯑꯗꯨꯃꯥꯏꯅ ꯇꯣꯈꯥꯏ ꯇꯣꯈꯥꯏꯅ ꯆꯠꯅꯔꯨꯔꯤꯕ ꯃꯌꯥꯝꯁꯦ ꯑꯩꯒꯤ ꯏꯔꯝꯗꯝ, ꯏꯌꯨꯝ, ꯑꯩꯒꯤ ꯊꯋꯥꯏ, ꯑꯩꯒꯤ ꯍꯛꯆꯥꯡ, ꯄꯣꯂꯥꯡ ꯑꯁꯤꯗꯗꯤ ꯑꯩꯈꯣꯏꯅ ꯄꯨꯂꯞꯅ ꯇꯥꯁꯤꯜꯂꯒ ꯐꯪꯁꯟ ꯇꯧꯕ ꯑꯗꯨꯒꯨꯝꯅ ꯑꯩꯈꯣꯏ ꯄꯨꯂꯞꯅ ꯇꯧꯃꯤꯟꯅꯔꯁꯤ꯫ Thank you very much, ꯄꯥꯕꯨꯡ꯫ ꯑꯗꯨꯛꯀꯤ ꯃꯇꯤꯛ ꯐꯖꯈ꯭ꯔꯦ ꯄꯥꯕꯨꯡꯒꯤ ꯑꯦꯅꯥꯂꯣꯖꯤ, ꯃꯗꯨꯒꯤ ꯃꯦꯇꯥꯐꯣꯔ ꯑꯃ ꯄꯥꯕꯨꯡꯅ ꯄꯨꯊꯣꯛꯏꯕꯁꯦ꯫ ꯑꯩꯈꯣꯏ ꯃꯤꯑꯣꯏꯕꯒꯤ ꯍꯛꯆꯥꯡꯒꯤ ꯄꯥꯔꯠ ꯃꯌꯥꯝ ꯑꯁꯤꯅ ꯃꯤꯑꯣꯏꯕꯒꯤ ꯍꯛꯆꯥꯡ ꯑꯃ ꯑꯣꯏꯅ ꯁꯦꯝꯃꯒ ꯑꯩꯈꯣꯏꯅ ꯀꯔꯤꯒꯨꯝꯕ ꯑꯃ ꯇꯧꯕ ꯃꯇꯝꯗ ꯍꯛꯆꯥꯡ ꯄꯨꯂꯞꯅ ꯊꯧꯗꯥꯡ ꯑꯃ ꯂꯧꯕꯒꯨꯝꯅ, ꯑꯩꯈꯣꯏ ꯃꯅꯤꯄꯨꯔꯤ ꯑꯃ ꯑꯣꯏꯕꯒꯤ ꯃꯗꯨꯒꯤ ꯊꯧꯗꯥꯡ ꯂꯧꯃꯤꯟꯅꯁꯦ ꯍꯥꯏꯕꯅꯤ꯫ ꯑꯩ ꯃꯊꯪ